ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯌꯨꯝꯊꯪꯅꯕꯗ ꯃꯪ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯌꯨ꯫ ꯍꯧꯖꯤꯛ ꯑꯃꯨꯛ ꯇꯥꯃꯤꯟꯅꯔꯁꯤ ꯌꯨꯝꯊꯪꯅꯕꯗ ꯃꯪ ꯍꯥꯏꯔꯤꯕ ꯋꯥꯔꯤ ꯑꯁꯤ꯫ ꯃꯃꯤꯠ ꯐꯠ ꯂꯥꯎꯅ ꯄꯥꯡꯂꯛꯄꯅꯤ꯫ ꯃꯃꯤꯠ ꯄꯥꯡꯂꯛꯄ ꯃꯇꯝꯗ ꯃꯍꯥꯛꯀꯤ ꯋꯥꯈꯜ ꯑꯁꯤꯗ ꯃꯁꯥꯗ ꯐꯥꯎꯔꯤꯕ ꯏꯊꯤꯜ ꯑꯗꯨꯗꯤ ꯊꯛ ꯊꯛ ꯈꯥ ꯑꯋꯥꯡ ꯍꯥꯏꯅ ꯅꯤꯛꯂꯤ꯫ ꯀꯔꯤꯅꯣ? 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 ꯐꯨꯛ ꯂꯥꯎꯅ ꯍꯧꯒꯠꯂꯤ꯫ ꯃꯁꯥꯗ ꯀꯨꯞꯂꯝꯂꯤꯕ ꯑꯉꯧꯕ ꯐꯤ ꯑꯗꯨ ꯈꯪꯍꯧꯗꯅ ꯂꯩꯃꯥꯏꯗ ꯇꯥꯈꯤ꯫ ꯍꯧꯒꯠꯂꯒ ꯌꯦꯡꯂꯛꯄ ꯃꯇꯝꯗ ꯃꯍꯥꯛꯀꯤ ꯃꯅꯥꯛ ꯑꯗꯨꯗ ꯂꯩꯔꯝꯂꯤꯕꯗꯨꯗꯤ ꯐꯤꯉꯧ ꯁꯦꯠꯄ ꯉꯥꯛꯇꯅꯤ꯫ ꯇꯣꯡꯂꯔꯤ ꯄꯨꯟꯁꯤꯒꯤ ꯑꯔꯣꯏꯕꯒꯤ ꯗꯣꯂꯥꯏ ꯄꯨꯔꯤ ꯃꯍꯥꯛꯄꯨ ꯀꯨ ꯃꯊꯛ ꯑꯗꯨꯗ ꯇꯣꯡꯍꯟꯗꯨꯅ꯫ ꯁꯛꯇꯝꯁꯤꯡ ꯑꯗꯨ ꯎꯕꯗ ꯑꯣ ꯈꯣꯡꯉꯩ ꯀꯞꯂꯤ ꯃꯥ꯫ ꯑꯗꯨꯕꯨ ꯃꯍꯥꯛ ꯍꯧꯒꯠꯂꯛꯂꯦ ꯍꯥꯏꯗꯅ ꯑꯇꯩ ꯃꯤꯑꯣꯏꯁꯤꯡ ꯑꯗꯨꯗꯤ ꯎꯗꯕ꯭ꯔꯥ ꯈꯪꯗꯦ꯫ ꯀꯔꯤꯁꯨ ꯑꯍꯣꯡꯕ ꯑꯃꯠꯇ ꯂꯩꯇꯦ꯫ ꯀꯞꯅ ꯂꯥꯎꯅꯗꯨꯅ ꯃꯍꯥꯛꯄꯨ ꯄꯣꯠꯂꯣꯏꯅꯕꯒꯤꯗꯃꯛꯇ ꯄꯨꯊꯣꯛꯂꯤꯕ꯫ ꯃꯃꯥꯏꯗꯨ ꯂꯩꯔꯒ ꯌꯦꯡꯂꯛꯄꯗ ꯃꯩ ꯉ꯭ꯔꯣꯡ ꯉ꯭ꯔꯣꯡ ꯃꯔꯥ ꯐꯅ ꯆꯥꯛꯂꯔꯕ ꯃꯩ ꯑꯃ ꯃꯍꯥꯛꯄꯨ ꯄꯨꯔꯛꯂꯤꯕꯁꯤꯒꯤ ꯃꯥꯏꯀꯩ ꯇꯝꯅ ꯈꯧꯔꯥꯡꯅ ꯊꯨꯅ ꯂꯥꯛꯂꯔꯣ ꯍꯥꯏꯕꯒꯤ ꯃꯇꯥꯒꯨꯝ ꯉꯥꯏꯗꯨꯅ ꯂꯩꯔꯤꯕꯗꯨ ꯎꯔꯛꯂꯦ꯫ ꯃꯀꯣꯛ ꯑꯗꯨ ꯄꯥꯏꯁꯤꯜꯂꯒ "ꯏꯃꯥ!" ꯍꯥꯏꯗꯅ ꯃꯍꯥꯛ ꯑꯁꯤ ꯂꯥꯎꯈꯤ꯫ ꯈꯪꯗꯕ ꯃꯤꯀꯨꯞꯇ ꯃꯁꯥꯗꯨ ꯀꯨ ꯑꯗꯨꯗꯒꯤ ꯂꯩꯃꯥꯏ ꯇꯝꯅ ꯑꯣꯟꯊꯈꯤꯕꯅꯤ꯫ ꯇꯥꯏꯕꯪ ꯃꯪ ꯐꯥꯎꯅꯔꯛꯂꯤ꯫ ꯃꯥꯅꯤ, ꯐꯃꯨꯡꯗꯨꯗꯒꯤ ꯃꯍꯥꯛ ꯇꯥꯔꯛꯂꯒ ꯐꯃꯥꯡ ꯑꯗꯨꯗ ꯎꯄ꯭ꯔꯥꯡ ꯎꯞꯂꯒ ꯇꯥꯔꯒ ꯂꯩꯔꯝꯃꯤ꯫ ꯍꯧꯒꯠꯄꯗꯗꯤ ꯃꯃꯪ ꯑꯣꯏꯔꯒ ꯂꯩꯔꯝꯈꯤ꯫ ꯉꯁꯥꯏꯈꯩ ꯎꯈꯤꯕ ꯇꯥꯏꯕꯪ ꯃꯥꯟꯕꯗꯣ꯫ ꯃꯀꯣꯛ ꯑꯗꯨ ꯈꯣꯔꯣ ꯈꯣꯔꯣ ꯍꯣꯠꯂꯤ꯫ ꯑꯣꯟꯊꯣꯛꯄ ꯃꯪꯗꯥꯅꯤꯗ ꯇꯧꯔꯤꯁꯦ꯫ ꯑꯁ, ꯁꯤꯕꯨ ꯁꯤꯔꯝꯅꯤꯗ꯫ ꯃꯀꯨ ꯃꯪ ꯍꯥꯏꯕꯗꯨ ꯑꯣꯏꯔꯁꯤꯅꯤꯗ꯫ ꯍꯧꯒꯠꯂꯛꯂꯒ ꯃꯍꯥꯛ ꯑꯃꯨꯛ ꯇꯨꯝꯁꯜꯂꯤ꯫ ꯃꯍꯥꯛꯀꯤ ꯅꯨꯄꯤ ꯊꯥꯕꯜꯂꯩꯗꯤ ꯃꯁꯤ ꯂꯦꯡꯗꯉꯩ ꯈ꯭ꯔꯣꯛ ꯈ꯭ꯔꯣꯛ ꯅꯥꯈꯣꯛꯂꯒ ꯇꯨꯝꯃꯤ꯫ ꯇꯨꯝꯊꯅꯕ ꯍꯥꯏꯗꯨꯅ ꯐꯅ ꯀꯟꯅ ꯍꯣꯠꯅꯕꯅꯤ꯫ ꯃꯈꯨꯠꯇꯨ ꯃꯕꯨꯛ ꯈꯣꯏꯗꯧ ꯃꯄꯥꯗꯨꯗ ꯊꯝꯂꯔꯦ ꯍꯥꯏꯔꯒ ꯑꯗꯨꯕꯨ ꯇꯨꯝꯊꯧ ꯍꯥꯏꯕ ꯁꯨꯡꯌꯥ ꯌꯥꯗꯦ꯫ ꯊꯪꯅꯕ ꯃꯤꯀꯨꯞꯇ ꯃꯤꯀꯞ ꯃꯤꯔꯥꯎꯈꯣꯜ ꯈꯣꯟꯖꯦꯜ ꯀꯌꯥ ꯇꯥꯔꯛꯈꯤꯕ꯫ ꯁꯥꯎꯔꯦꯜ ꯃꯆꯤꯜꯗ ꯑꯁꯨꯝꯅ ꯁꯣꯜꯂꯤ, "ꯑꯣ, ꯀꯅꯥ ꯂꯩꯇꯕ ꯌꯥꯎꯔꯕꯖꯥꯠꯅꯣꯅꯦ? ꯑꯍꯤꯡꯁꯤꯗ ꯄꯣꯠꯂꯣꯏꯕ ꯄꯨꯊꯣꯔꯛꯂꯤꯕ ꯖꯥꯠꯂꯥ?" ꯅꯤꯡꯁꯥ ꯁꯣꯔ ꯑꯃ ꯁꯥꯡꯅ ꯍꯣꯟꯊꯔꯤ꯫ ꯃꯤꯀꯞ ꯃꯤꯔꯥꯎꯈꯣꯜ ꯇꯥꯕ ꯍꯥꯏꯕꯁꯤꯃꯗꯤ ꯃꯇꯣꯏꯅꯅ ꯊꯣꯛꯂꯔꯕꯅꯤ꯫ ꯀꯔꯤꯒꯤ? ꯃꯈꯣꯏꯒꯤ ꯃꯌꯨꯝ ꯑꯁꯤꯒꯤ ꯍꯦꯛ ꯅꯥꯀꯜꯗ ꯃꯤ ꯄꯣꯠꯂꯣꯏꯐꯝ ꯃꯪꯅꯤ ꯂꯩꯔꯤꯕꯗꯣ꯫ ꯑꯗꯨꯕꯨ ꯃꯍꯥꯛꯅ ꯉꯁꯤ ꯇꯥꯔꯔꯤꯕ ꯈꯣꯟꯖꯦꯜ ꯃꯗꯨꯃꯛꯇꯤ ꯁꯦꯡꯅ ꯊꯣꯛꯂꯤꯕ꯭ꯔꯥ? ꯅꯣꯡꯉꯥꯜꯂꯛꯂꯤ꯫ ꯁꯥꯎꯔꯦꯜ ꯍꯧꯒꯠꯂꯛꯂꯒ ꯆꯦꯡ ꯈꯩꯔꯒ ꯂꯩꯔꯤꯕ ꯃꯍꯥꯛꯀꯤ ꯅꯨꯄꯤ ꯊꯥꯕꯜꯂꯩꯗ, "ꯑꯩ ꯅꯨꯄꯤꯌꯥ, ꯀꯅꯥ ꯂꯩꯇꯕ ꯌꯥꯎꯔꯕꯒꯦꯅꯦ?" "ꯀꯔꯤꯅꯣ ꯍꯥꯏꯕꯤꯔꯤꯕꯁꯤꯕꯣ?" "ꯍꯩ, ꯉꯔꯥꯡ ꯑꯍꯤꯡ ꯀꯞꯅ ꯂꯥꯎꯅꯕꯒꯤ ꯃꯈꯣꯜ ꯇꯥꯏꯅꯦ ꯃꯪ ꯑꯁꯣꯝꯗ꯫ ꯀꯅꯥ ꯂꯩꯇꯕ ꯌꯥꯎꯔꯕꯖꯥꯠꯅꯣ? ꯑꯩꯁꯨ ꯉꯥꯏꯍꯥꯛ ꯆꯠꯄꯤꯔꯨꯒꯦ ꯇꯧꯕꯅꯤꯅꯦ꯫" "ꯀꯩꯅꯣꯗ ꯃꯣꯏ ꯇꯥꯗ, ꯀꯅꯥꯁꯨ ꯂꯩꯇꯦ ꯍꯥꯏꯕꯒꯤ ꯄꯥꯎ ꯇꯥꯗꯦꯗ꯫ ꯑꯁꯤ ꯑꯅꯥ ꯌꯥꯎꯔꯕꯗꯤ ꯑꯗꯨꯝ ꯇꯥꯐꯝ ꯊꯣꯛꯇ꯭ꯔꯣ?" "ꯑꯣ, ꯅꯪꯅ ꯈꯪꯗ꯭ꯔꯤꯕ ꯑꯣꯏꯔꯦ꯫ ꯁꯤꯗꯤ ꯁꯤꯈ꯭ꯔꯕꯅꯤꯅꯦ ꯃꯤ ꯑꯃꯗꯤ꯫ ꯉꯔꯥꯡ ꯀꯞꯅ ꯂꯥꯎꯅꯕꯒꯤ ꯃꯈꯣꯜ ꯑꯗꯨ ꯂꯦꯝꯅꯗꯤ ꯅꯠꯇꯦꯕ꯫" "ꯕꯕꯥ, ꯕꯕꯥ, ꯕꯕꯥ, ꯕꯕꯥ" ꯍꯥꯏꯔꯒ ꯃꯆꯥꯅꯨꯄꯤ ꯁꯅꯥꯗꯨ ꯏꯃꯨꯡꯗꯒꯤ ꯆꯦꯟꯊꯣꯔꯛꯂꯤ꯫ ꯁꯥꯟꯅꯔꯝꯂꯤꯕ ꯋꯥꯔꯤꯗꯨ ꯀꯥꯏꯔꯔꯒ ꯃꯆꯥꯅꯨꯄꯤꯗꯨꯕꯨ ꯐꯠ ꯂꯥꯎꯅ ꯄꯝꯈꯠꯂꯒ, "ꯍꯥ, ꯏꯄꯥꯒꯤ ꯏꯕꯦꯝꯃ, ꯏꯆꯥꯁꯨ ꯌꯥꯍꯧꯔꯕ?" "ꯕꯕꯥ, ꯌꯥꯍꯧꯔꯦ꯫ ꯑꯗꯣ ꯕꯕꯥ, ꯉꯁꯤꯅꯤꯀꯣ ꯕꯕꯥꯅ ꯑꯩꯒꯤ ꯂꯥꯏꯙꯤ ꯂꯩꯅꯤ ꯍꯥꯏꯗꯣ?" "ꯂꯩꯊꯣꯛꯁꯤ ꯉꯥꯏꯗꯅ ꯂꯩꯅꯤ꯫ ꯆꯥꯛ ꯇꯣꯛꯂꯕ ꯃꯇꯨꯡꯗꯅꯦ, ꯅꯃꯥꯒ ꯑꯩꯈꯣꯏ ꯑꯍꯨꯝꯅꯦ ꯀꯩꯊꯦꯜ ꯀꯥꯔꯨꯒꯗꯕꯅꯤ꯫ ꯑꯗꯨꯗꯅꯦ, ꯏꯆꯥꯒꯤ ꯑꯄꯥꯝꯕ ꯐꯤꯖꯣꯜ, ꯂꯥꯏꯙꯤ, ꯑꯗꯨꯒ ꯑꯇꯣꯞ ꯑꯇꯣꯞꯄ ꯃꯌꯥꯝ ꯑꯃꯁꯨ ꯂꯩꯕꯤꯗꯧꯔꯤꯕꯅꯤ ꯕꯕꯥꯅ꯫" "ꯑꯁꯦꯡꯕꯒꯤꯔꯣ ꯕꯕꯥ?" "ꯃꯥꯅꯤꯅꯦ, ꯃꯥꯅꯤꯅꯦ꯫ ꯏꯆꯥꯒꯤ ꯂꯩꯕꯤꯗꯧꯔꯤꯕꯅꯤꯅꯦ꯫ ꯀꯔꯤꯒꯤꯅꯣ ꯏꯆꯥꯅ ꯑꯗꯨꯛ ꯌꯥꯝꯅ ꯄꯥꯈꯠꯂꯤꯕꯗꯨꯕꯨ?" "ꯕꯕꯥꯅ ꯂꯩꯕꯤꯗ꯭ꯔꯗꯤ꯫ ꯃꯃꯥꯡꯗꯁꯨ ꯂꯩꯅꯤ, ꯂꯩꯅꯤ ꯍꯥꯏꯔꯒ ꯑꯃꯠꯇ ꯂꯩꯕꯤꯗꯦ꯫ ꯑꯗꯨꯅ ꯑꯩꯗꯤ ꯄꯥꯈꯠꯂꯤꯕ꯫" "ꯉꯁꯤꯗꯤ ꯑꯁꯦꯡꯕꯅꯤ꯫ ꯑꯩ ꯊꯥꯕꯜꯂꯩ, ꯀꯥꯟꯗꯦ꯫ ꯆꯥꯛꯇꯨ ꯉꯟꯅ ꯆꯥꯊꯣꯛꯁꯤ꯫ ꯏꯆꯥꯒꯤꯅꯦ, ꯐꯤꯖꯣꯜ ꯀꯔꯤ ꯀꯔꯥ ꯂꯩꯅꯕ ꯀꯩꯊꯦꯜ ꯀꯥꯔꯨꯒꯗꯧꯅꯤꯀꯣ꯫" "ꯍꯣꯏ, ꯍꯣꯏ꯫" ꯑꯁꯨꯝꯅ ꯆꯥꯛꯇꯨ ꯉꯟꯅ ꯆꯥꯊꯣꯛꯂꯒ ꯀꯩꯊꯦꯜ ꯇꯝꯅ ꯂꯥꯛꯂꯔꯤ꯫ ꯀꯩꯊꯦꯜ ꯑꯗꯨ ꯌꯧꯕꯒ ꯃꯆꯥꯅ ꯄꯥꯝꯃꯤ ꯄꯥꯝꯃꯤ ꯍꯥꯏꯕ ꯄꯣꯠ ꯈꯨꯗꯤꯡꯃꯛ ꯈꯨꯗꯣꯝꯕꯤ ꯊꯤꯜꯂꯤꯕꯗꯨ ꯆꯥꯎꯔꯦꯜꯅ ꯑꯉꯝꯈꯩ ꯂꯩꯔꯤ꯫ "ꯃꯣꯏꯇꯥꯗ, ꯑꯉꯥꯡꯒꯤ ꯑꯁꯤꯒꯨꯝꯕ ꯀꯔꯤ ꯀꯔꯥ ꯃꯦꯟꯃꯥꯟ ꯇꯥꯗꯕꯁꯤꯗ ꯁꯦꯜ ꯌꯥꯝꯅ ꯊꯥꯗꯕ ꯍꯧꯅꯗꯦꯗ꯫" "ꯍꯩ, ꯋꯥꯠꯂꯤꯕꯅꯤꯅꯦ꯫ ꯉꯁꯥꯏꯗꯒꯤ ꯂꯥꯏꯙꯤꯗꯤ ꯋꯥꯠꯂꯤ ꯍꯥꯏꯗꯅ ꯀꯣꯏꯄꯨ ꯄꯨꯔꯤꯕꯁꯤ ꯎꯗ꯭ꯔꯣ, ꯈꯨꯠꯁꯤ ꯁꯝꯃꯒ?" "ꯑꯁ, ꯌꯥꯔꯦꯕ, ꯌꯨꯝꯗꯔ ꯀꯔꯤꯅꯣ, ꯑꯩ ꯀꯥꯟꯗ ꯄꯣꯝꯐꯤꯅꯅꯦ ꯁꯦꯒꯥꯏꯔꯒ ꯐꯣꯠꯂꯒ ꯁꯥꯔꯁꯨ ꯁꯥꯔꯒ ꯂꯣꯏꯔꯦ꯫ ꯑꯗꯨꯒꯤꯗꯃꯛꯇ ꯑꯉꯥꯡꯁꯤꯗ ꯅꯥꯎ ꯆꯥꯎꯅꯕ꯫" "ꯕꯕꯥ, ꯇꯨ, ꯁꯤꯗ ꯂꯩꯔꯦ꯫" ꯃꯈꯨꯗꯣꯝꯕꯤꯗꯨ ꯊꯤꯜꯂꯦ ꯑꯉꯥꯡ꯫ "ꯏꯃꯥ, ꯁꯤꯒꯤ ꯂꯥꯏ ꯐꯤꯗꯤꯕꯤꯁꯤꯕꯨ ꯀꯌꯥ ꯄꯤꯒꯦꯅꯦ?" "ꯏꯕꯨꯡꯉꯣ, ꯃꯁꯤꯔꯣ?" ꯃꯈꯨꯗꯣꯝꯕꯤꯗꯨ ꯊꯤꯜ ꯍꯅꯨꯕꯤꯗꯨꯅ, "ꯃꯥꯅꯤ, ꯃꯥꯅꯤ, ꯑꯗꯨꯗꯨꯅꯤ꯫ ꯅꯠꯇ꯭ꯔꯅꯦ, ꯏꯆꯥ ꯊꯣꯏꯕꯤ?" "ꯃꯥꯅꯤ ꯕꯕꯥ, ꯑꯁꯤꯁꯤꯅꯤ꯫" ꯑꯉꯥꯡꯗꯨꯅ ꯃꯈꯨꯠ ꯊꯤꯜꯂꯛꯂꯤꯕꯗꯨ ꯍꯅꯨꯕꯤꯗꯨ ꯌꯦꯡꯉꯤ꯫ ꯍꯅꯨꯕꯤꯗꯨꯒꯤ ꯁꯛꯇꯝ ꯑꯗꯨꯗꯤ ꯃꯥꯒꯤ ꯌꯣꯜꯂꯤꯕ ꯄꯣꯠ ꯑꯗꯨ ꯁꯤꯠꯈ꯭ꯔꯒꯅꯤ ꯍꯥꯏꯗꯅ ꯅꯨꯡꯉꯥꯏꯕ ꯄꯣꯛꯄꯒꯤ ꯃꯍꯨꯠꯇ ꯃꯥꯏꯊꯣꯡ ꯑꯗꯨ ꯅꯨꯡꯁꯨꯛ ꯅꯨꯡꯖꯥꯅꯕꯒꯨꯝ ꯇꯧꯔꯤ꯫ ꯊꯪꯅꯕ ꯃꯤꯀꯨꯞꯇ ꯈꯪꯍꯧꯗꯦ, ꯑꯉꯥꯡ ꯑꯗꯨꯅ ꯍꯥꯏꯔꯤꯕ ꯁꯦꯜ ꯑꯗꯨꯃꯛ ꯄꯤꯔꯣ ꯍꯥꯏꯗꯅ ꯄꯤꯔꯝꯂꯒ ꯂꯥꯏ ꯐꯤꯗꯤꯕꯤꯗꯨ ꯄꯨꯔꯒ ꯂꯥꯛꯂꯤ꯫ ꯃꯁꯛꯇꯣ ꯑꯁꯨꯛꯀꯤ ꯃꯇꯤꯛ ꯌꯦꯡꯕꯗ ꯅꯤꯡꯊꯤꯖꯩ꯫ ꯑꯇꯩ ꯂꯥꯏ ꯐꯤꯗꯤꯕꯤꯁꯤꯡ ꯑꯗꯨꯗꯒꯤ ꯃꯁꯤꯅ ꯍꯦꯟꯅ ꯃꯒꯨꯟ ꯂꯩꯅ ꯎꯏ꯫ ꯅꯨꯃꯤꯗꯥꯡꯒꯤ ꯃꯇꯝꯅꯤ꯫ ꯆꯥꯛ ꯇꯣꯛꯅꯈ꯭ꯔꯦ꯫ ꯃꯆꯥꯅꯨꯄꯤꯗꯨꯗꯤ ꯇꯨꯝꯈ꯭ꯔꯦ꯫ ꯆꯥꯎꯔꯦꯜꯗꯤ ꯃꯍꯥꯛꯀꯤ ꯅꯨꯄꯤꯅ ꯆꯥꯛꯈꯨꯝ ꯋꯥꯏꯔꯝ ꯁꯤꯠꯆꯜ ꯂꯣꯏꯁꯤꯜꯂꯤꯕꯗꯨꯕꯨ ꯂꯦꯞꯂꯒ ꯉꯥꯏꯔꯒ ꯂꯩꯔꯤ꯫ "ꯍꯣꯏ, ꯊꯥꯕꯜꯂꯩ, ꯀꯔꯤꯅꯣꯅꯦ, ꯉꯔꯥꯡ ꯑꯍꯤꯡ ꯑꯩꯅ ꯇꯥꯈꯤꯕꯗꯨꯗꯤ ꯃꯌꯦꯛ ꯁꯦꯡꯅ ꯀꯞꯈ꯭ꯔꯦꯗ꯫ ꯑꯗꯨꯒ ꯈꯨꯜꯁꯤꯗ ꯃꯤꯁꯤ ꯃꯤꯅꯥꯁꯨ ꯑꯝꯇ ꯌꯥꯎꯗꯦ꯫ ꯀꯔꯤꯅꯣ ꯍꯥꯏꯕꯅꯤꯗ?" "ꯑꯁ, ꯃꯄꯥ ꯅꯪꯅ ꯃꯔꯣꯜ ꯑꯃ, ꯅꯃꯪ ꯅꯍꯥꯗꯒ ꯄꯪꯇꯥ ꯇꯥꯕ ꯑꯣꯏꯔꯤꯅꯤ꯫" "ꯍꯩ, ꯑꯩꯅ ꯍꯤꯗꯥꯛ ꯊꯛꯆꯤꯜꯂꯨꯗꯅ ꯉꯥꯎꯁꯤꯟꯅꯗꯅ ꯃꯪ ꯍꯥꯗ ꯇꯥꯅꯤꯁꯨ ꯅꯠꯇꯦ꯫ ꯄꯨꯡꯍꯥꯏ ꯍꯥꯏꯕꯅ ꯀꯥꯟꯅꯔꯣꯏꯀꯣ꯫ ꯈꯨꯜ ꯑꯁꯦ ꯃꯑꯣꯡ ꯑꯃꯗꯤ ꯏꯇꯧ ꯇꯧꯗꯧꯔꯤ꯫" "ꯀꯔꯤꯅꯣ ꯇꯧꯗꯧꯔꯤꯗꯨꯕꯣ? ꯑꯍꯤꯡꯗ ꯃꯪꯐꯝꯗ ꯃꯤ ꯀꯞꯄ ꯍꯥꯏꯕꯁꯤꯗꯕꯨ ꯃꯤꯁꯤ ꯃꯤꯅꯥ ꯌꯥꯎꯗ꯭ꯔꯁꯨ ꯑꯗꯨꯃꯛ ꯈꯔꯗꯤ ꯇꯝꯅꯕ ꯍꯥꯏꯕꯁꯤ ꯃꯁꯥꯅ ꯇꯥꯕ ꯅꯠꯇ꯭ꯔꯣ? ꯃꯤꯕꯨ ꯁꯤꯔꯒ ꯁꯤꯕ ꯍꯛꯆꯥꯡꯗꯨꯕꯨ ꯄꯣꯠꯂꯣꯏ ꯍꯥꯏꯗꯅ ꯃꯪ ꯀꯧꯔꯤꯕꯅꯤ꯫ ꯀꯥꯟꯅꯗꯦꯗ ꯃꯣꯏ ꯇꯥꯗ꯫" "ꯌꯥꯔꯦ, ꯑꯗꯨ ꯋꯥꯐꯝꯗꯨ ꯇꯣꯛꯁꯤ ꯀꯣ꯫ ꯑꯉꯥꯡꯁꯨ ꯏꯔꯦꯟꯖꯅ ꯇꯨꯝꯈ꯭ꯔꯕꯅꯤ꯫ ꯂꯥꯎ, ꯂꯥꯎ, ꯇꯨꯝꯃꯨꯔꯁꯤ ꯂꯥꯛꯑꯣ꯫" ꯊꯕꯛꯇꯨ ꯂꯣꯏꯁꯤꯜꯂꯔꯦ ꯍꯥꯏꯔꯒ ꯃꯇꯩ ꯃꯅꯥꯎꯁꯨ ꯆꯪꯉꯛꯂꯦ꯫ ꯃꯆꯥꯅꯨꯄꯤꯒꯤꯅ ꯇꯣꯉꯥꯟꯅ ꯐꯃꯨꯡ ꯄꯤꯛꯇꯛ ꯇꯧꯕ ꯑꯃꯗꯅꯤ ꯇꯨꯝꯂꯔꯤꯕ꯫ ꯃꯆꯥꯅꯨꯄꯤꯒꯤ ꯅꯥꯀꯜꯗ ꯂꯥꯏ ꯐꯤꯗꯤꯕꯤꯗꯨ ꯀꯣꯜꯂꯒ ꯇꯨꯝꯂꯝꯂꯤꯕꯗꯨꯕꯨ ꯃꯃꯥꯅ ꯆꯪꯁꯤꯜꯂꯒ ꯂꯧꯊꯣꯛꯄꯤ꯫ "ꯃꯄꯥ ꯅꯪꯅ ꯃꯔꯣꯜ ꯑꯃ, ꯑꯉꯥꯡꯁꯦ ꯂꯥꯏ ꯐꯤꯗꯤꯕꯤꯗ ꯄꯨꯔꯥ ꯉꯥꯎꯗꯧꯔꯦ꯫ ꯑꯍꯜ ꯂꯃꯟꯁꯤꯡꯅ ꯍꯥꯏꯅꯕꯗ ꯂꯥꯏ ꯐꯤꯗꯤꯕꯤ ꯂꯩꯕꯗ ꯂꯨꯏ, ꯎꯁꯤꯟ ꯇꯧꯒꯗꯧꯕꯅꯤ ꯍꯥꯏꯗꯅ ꯍꯥꯏꯅꯔꯤꯕꯅꯤ꯫ ꯑꯗꯨꯕꯨ ꯅꯪꯅ ꯍꯦꯛ ꯃꯔꯩꯔꯦ, ꯀꯔꯤꯁꯨ ꯎꯁꯤꯟ ꯇꯧꯍꯧꯗ꯭ꯔꯦ꯫" "ꯑꯁ ꯃꯃꯥ, ꯅꯪꯅ ꯃꯔꯣꯜ ꯑꯃꯀꯣ꯫ ꯌꯥꯔꯦ, ꯀꯩꯗꯧꯔꯕꯒꯦ? ꯎꯁꯤꯜ ꯍꯥꯏꯕ ꯄꯤꯔꯝꯂꯤꯕ ꯁꯦꯜꯗꯨꯅ ꯑꯗꯨꯝ ꯎꯁꯤꯜ ꯑꯣꯏꯍꯧꯔꯕꯅꯤꯅꯦ꯫ ꯂꯥꯛꯑꯣ, ꯂꯥꯛꯑꯣ, ꯀꯥꯟꯅꯗꯦ꯫ ꯇꯨꯝꯃꯁꯤ ꯂꯥꯛꯑꯣ꯫" ꯅꯨꯃꯤꯠ ꯑꯁꯤꯃꯁꯨ ꯃꯇꯩ ꯃꯅꯥꯎꯗꯨ ꯏꯔꯦꯟꯖꯅ ꯇꯨꯝꯈꯤ꯫ ꯑꯍꯤꯡꯒꯤ ꯃꯇꯝꯅꯤ꯫ ꯃꯃꯥꯏ ꯃꯃꯤꯠ ꯑꯗꯨ ꯃꯨꯁꯤꯟ ꯃꯨꯁꯟꯈꯩ ꯇꯥꯏꯐꯦꯠ ꯇꯥꯔꯕ ꯁꯛꯇꯝꯗꯨꯒ ꯃꯃꯤꯠꯇꯨ ꯀꯣꯔꯣ ꯀꯣꯔꯣ ꯑꯣꯠꯂꯒ ꯌꯦꯡꯂꯤ꯫ ꯀꯅꯥꯅꯣ? ꯏꯕꯦꯇꯣꯝꯕꯤꯅꯤ꯫ ꯀꯗꯥꯏꯋꯥꯏꯗꯅꯣ ꯃꯍꯥꯛꯅ ꯂꯩꯔꯤꯕ ꯑꯀꯤꯕꯒꯤ ꯃꯥꯏꯊꯣꯡ ꯁꯛꯐꯝ ꯄꯨꯔꯤꯕꯁꯤꯅ ꯀꯔꯤꯗꯕꯨꯅꯣ? ꯃꯁꯥꯃꯛꯀꯤ ꯌꯨꯝꯗꯅꯤ ꯏꯕꯦꯇꯣꯝꯕꯤ꯫ ꯇꯧꯔꯦꯜ ꯍꯣꯏꯒꯤ ꯍꯦꯛ ꯑꯋꯥꯡꯗ ꯂꯩꯕ ꯌꯨꯝꯊꯪꯅꯕ ꯌꯨꯝꯅꯤ꯫ ꯃꯈꯥꯗꯅ ꯃꯪꯅꯤ꯫ ꯏꯕꯦꯇꯣꯝꯕꯤ ꯃꯄꯨꯔꯣꯏꯕꯗꯣ ꯂꯥꯡꯐꯩꯗ ꯆꯠꯈꯤꯕꯗꯒꯤ ꯃꯍꯥꯛ ꯅꯥꯏꯇꯣꯝ ꯃꯊꯟꯇ ꯌꯨꯝꯗ ꯂꯩꯍꯧꯕꯅꯤ꯫ ꯑꯗꯨꯕꯨ ꯑꯍꯤꯡꯁꯤꯗ ꯃꯍꯥꯛꯅ ꯇꯧꯔꯔꯤꯕꯁꯤꯅ ꯀꯔꯤ? ꯃꯍꯥꯛꯀꯤ ꯃꯅꯥꯀꯣꯡꯗꯁꯨ ꯑꯀꯤꯕ ꯈꯣꯟꯖꯦꯜ ꯑꯃꯗꯤ ꯇꯥꯔꯤ꯫ ꯃꯤꯀꯞ ꯃꯤꯔꯥꯎꯈꯣꯜꯒꯤ ꯈꯣꯟꯖꯦꯜ ꯑꯗꯨꯁꯨ ꯃꯁꯥꯃꯛꯀꯤ ꯁꯨꯃꯥꯡꯃꯛꯇꯗ꯫ ꯈꯥꯡꯕꯗꯨ ꯉꯝꯂꯛꯇꯕꯗꯒꯤ ꯏꯕꯦꯇꯣꯝꯕꯤ ꯃꯅꯥꯀꯣꯡꯗꯨ ꯃꯈꯨꯠ ꯑꯅꯤꯅ ꯁꯦꯠꯅ ꯃꯦꯟꯁꯤꯜꯂꯤ꯫ ꯉꯥꯏꯍꯥꯛꯀꯤ ꯃꯇꯨꯡꯗ ꯅꯥꯀꯣꯡꯗꯨ ꯇꯞꯅ ꯐꯥꯂꯛꯄ ꯃꯇꯝꯗ ꯀꯅꯥꯁꯨ ꯈꯣꯡ ꯀꯞꯄꯒꯤ ꯃꯈꯣꯜ ꯑꯃꯠꯇ ꯇꯥꯈꯤꯗ꯭ꯔꯦ꯫ ꯃꯗꯨꯗꯒꯤ ꯏꯕꯦꯇꯣꯝꯕꯤ ꯊꯣꯔꯛꯂꯔꯦ ꯍꯥꯏꯔꯒ ꯃꯃꯥꯡ ꯊꯣꯡꯗꯣ ꯍꯥꯡꯗꯣꯛꯂꯒ ꯁꯨꯃꯥꯡ ꯃꯥꯡꯒꯣꯜꯗꯨꯗꯗꯤ ꯀꯅꯥꯁꯨ ꯂꯩꯕ ꯎꯗꯦ꯫ ꯊꯪꯅꯕ ꯃꯤꯀꯨꯞꯇ ꯃꯈꯣꯏꯒꯤ ꯌꯨꯝ ꯑꯗꯨꯒꯤ ꯁꯥꯏꯖꯤꯟꯗꯨꯗꯒꯤ ꯐꯠ ꯂꯥꯎꯅ ꯐꯤꯉꯧ ꯁꯦꯠꯄ ꯑꯃꯈꯛ ꯆꯣꯡꯊꯔꯛꯂꯒ ꯌꯨꯔꯤ ꯃꯈꯥꯗꯨꯗ ꯇꯥꯈ꯭ꯔꯦ꯫ "ꯏꯃꯥ!" ꯍꯥꯏꯗꯨꯅ ꯂꯥꯎꯔꯒ ꯊꯣꯡꯗꯨ ꯑꯃꯨꯛ ꯒꯝ ꯂꯣꯟꯁꯤꯜꯂꯤ꯫ ꯏꯕꯦꯇꯣꯝꯕꯤ ꯀꯤꯕꯅ ꯃꯁꯥꯗꯨ ꯅꯤꯛꯈ꯭ꯔꯦ꯫ ꯊꯪꯅꯕ ꯃꯤꯀꯨꯞꯇ ꯄ꯭ꯔꯞ ꯄ꯭ꯔꯞ ꯆꯦꯟꯁꯤꯜꯂꯛꯂꯒ ꯐꯃꯨꯡꯗ ꯀꯥꯈꯠꯂꯒ ꯐꯩꯖꯨꯞꯅ ꯃꯀꯣꯛ ꯑꯗꯨ ꯀꯨꯞꯁꯤꯜꯂꯒ ꯂꯩꯈꯤꯔꯝꯃꯤ꯫ ꯏꯕꯦꯇꯣꯝꯕꯤ ꯃꯆꯥ ꯑꯃꯠꯇꯁꯨ ꯉꯁꯤ ꯐꯥꯎꯕ ꯌꯥꯎꯗ꯭ꯔꯤ꯫ ꯆꯍꯤ 7 ꯁꯨꯔꯦ ꯂꯨꯍꯣꯡꯈꯤꯕ꯫ ꯃꯍꯥꯛꯄꯨ ꯃꯆꯥ ꯌꯥꯎꯗꯦ ꯍꯥꯏꯗꯅ ꯃꯄꯨꯔꯣꯏꯕꯅ ꯇꯥꯊꯤ ꯇꯥꯊꯤꯅ ꯇꯧꯕꯤ꯫ ꯐꯨꯕꯁꯨ ꯃꯤꯑꯣꯏꯕ ꯑꯃꯗ ꯐꯨꯕꯗꯒꯤ ꯍꯦꯟꯗꯣꯛꯇꯅ ꯁꯥ ꯁꯟꯗ ꯐꯨꯕꯒꯨꯝ ꯐꯨꯕꯤ꯫ ꯃꯗꯨꯗꯒꯤ ꯏꯕꯦꯇꯣꯝꯕꯤ ꯉꯁꯤꯗꯤ ꯃꯤꯒ ꯃꯤꯃꯥꯟꯅꯗꯕ, ꯋꯥꯈꯜ ꯈꯔ ꯈꯔ ꯆꯣꯏꯔꯕ ꯅꯨꯄꯤ ꯑꯃ ꯍꯥꯏꯕꯗꯣ ꯑꯣꯏꯔꯕ꯫ ꯃꯄꯨꯔꯣꯏꯕꯁꯤꯅꯁꯨ ꯊꯧꯁꯥꯗ ꯃꯍꯥꯛꯄꯨ ꯅꯥꯏꯇꯣꯝ ꯃꯊꯟꯇ ꯂꯪꯊꯣꯛꯂꯝꯂꯒ ꯃꯇꯣꯏꯅ ꯍꯦꯛ ꯍꯦꯛ ꯂꯥꯡꯐꯩ ꯆꯠꯂꯤ꯫ ꯉꯁꯤꯃꯛꯁꯨ ꯇꯧꯔꯤꯕꯁꯤꯅꯤ꯫ ꯂꯩꯀꯥꯏ ꯈꯨꯜ ꯑꯁꯤꯒ ꯀꯌꯥ ꯇꯣꯔꯣꯠ ꯈꯣꯟꯗꯥꯅꯅꯁꯨ ꯂꯣꯏꯅꯗꯦ꯫ ꯋꯥꯈꯜꯃꯛꯇꯣ ꯃꯍꯥꯛ ꯁꯣꯏꯈ꯭ꯔꯕꯅꯤꯅ ꯅꯥꯏꯇꯣꯝ ꯃꯊꯟꯇ ꯂꯩꯔꯒꯗꯗ ꯃꯁꯥꯒꯤ ꯅꯨꯡꯉꯥꯏꯖꯕ ꯍꯥꯏꯕꯗꯨꯃꯁꯨ ꯑꯣꯏꯅ ꯂꯥꯛꯈꯤꯕꯅꯤ꯫ ꯊꯛ ꯊꯛ ꯅꯤꯛꯅ ꯃꯍꯥꯛ ꯐꯃꯨꯡ ꯑꯗꯨꯗ ꯂꯩꯔꯤ꯫ ꯃꯇꯝ ꯑꯁꯤꯗꯅꯤ ꯃꯈꯣꯏꯒꯤ ꯃꯃꯥꯡ ꯊꯣꯡ ꯑꯗꯣ ꯀꯦ ꯂꯥꯎꯅ ꯍꯥꯡꯗꯣꯛꯈꯤꯕꯒꯤ ꯃꯈꯣꯜ ꯑꯃ ꯇꯥꯈꯤꯕ꯫ ꯊꯪꯅꯕ ꯃꯤꯀꯨꯞꯇ ꯊꯣꯡ ꯑꯗꯨ ꯑꯃꯨꯛ ꯂꯣꯟꯁꯤꯟꯈꯤ꯫ ꯃꯇꯝ ꯑꯁꯤꯃꯛꯇꯗꯅꯤ ꯏꯕꯦꯇꯣꯝꯕꯤ ꯐꯩꯖꯨꯞ ꯈꯨꯝꯖꯤꯜꯂꯤꯕꯗꯨ ꯐꯠ ꯂꯥꯎꯅ ꯂꯧꯊꯣꯛꯄ ꯃꯇꯝꯗ ꯃꯄꯨꯔꯣꯏꯕꯗꯨ ꯐꯃꯥꯡꯗꯨꯗ ꯅꯣꯛꯐꯦꯠ ꯇꯧꯔꯒ ꯂꯦꯞꯄꯒ ꯂꯩꯔꯝꯃꯤ꯫ ꯃꯄꯨꯔꯣꯏꯕꯒꯤ ꯁꯛꯇꯝ ꯎꯕꯗ ꯃꯌꯥꯒꯗꯣ ꯃꯊꯛ ꯃꯈꯥ ꯊꯛ ꯊꯛ ꯅꯤꯛꯅ ꯀꯤꯅ ꯌꯦꯡꯂꯤ꯫ ꯊꯪꯅꯕ ꯃꯤꯀꯨꯞꯇ ꯐꯃꯨꯡꯗꯨꯗꯒꯤ ꯐꯟ ꯆꯣꯡꯊꯔꯒ ꯃꯄꯨꯔꯣꯏꯕꯒꯤ ꯃꯈꯣꯡ ꯁꯣꯛꯅ "ꯑꯩꯕꯨ ꯐꯨꯕꯤꯒꯅꯨ" ꯍꯥꯏꯕꯒꯤ ꯃꯇꯥꯒꯨꯝ ꯌꯥꯝꯅ ꯀꯤꯅ ꯃꯍꯥꯛ ꯃꯈꯣꯡ ꯁꯣꯛꯅ ꯈꯨꯔꯨꯝꯂꯤ꯫ ꯊꯪꯅꯕ ꯃꯤꯀꯨꯞꯇ ꯃꯍꯥꯛꯄꯨ ꯐꯠ ꯂꯥꯎꯅ ꯏꯟꯊꯣꯛꯂꯝꯂꯒ ꯃꯄꯨꯔꯣꯏꯕꯗꯨ ꯊꯣꯛꯈꯤꯔꯝꯃꯤ꯫ ꯊꯣꯡ ꯍꯥꯡꯗꯣꯛꯈꯤꯕꯒꯤ ꯃꯈꯣꯜ ꯑꯃꯁꯨ ꯇꯥꯏ꯫ ꯑꯗꯨꯒ ꯑꯃꯨꯛꯁꯨ ꯊꯣꯡꯗꯣ ꯀꯪ ꯂꯥꯎꯅ ꯂꯣꯟꯁꯤꯟꯈꯤ꯫ ꯃꯄꯨꯔꯣꯏꯕ ꯊꯣꯛꯈꯤꯕꯗꯨꯗ ꯐꯨꯕꯤꯔꯣꯏꯗ꯭ꯔꯥ ꯈꯜꯂꯔꯗꯨꯅ ꯏꯕꯦꯇꯣꯝꯕꯤ ꯆꯪꯁꯤꯜꯂꯛꯂꯒ ꯐꯃꯨꯡ ꯑꯗꯨꯗ ꯑꯃꯨꯛ ꯀꯤꯅ ꯍꯤꯞꯂꯤ, ꯎꯡꯖꯤꯟ ꯄꯥꯜ ꯑꯁꯣꯝꯗ ꯌꯦꯡꯅ꯫ ꯃꯊꯪꯒꯤ ꯅꯨꯃꯤꯠꯅꯤ꯫ ꯅꯣꯡ ꯃꯄꯨꯡ ꯐꯥꯅ ꯉꯥꯜꯂꯔꯦ꯫ ꯅꯣꯡ ꯉꯥꯜꯂꯛꯄ ꯃꯇꯝ ꯑꯁꯤꯗ ꯄꯔꯞ ꯄꯔꯞ ꯃꯪ ꯀꯨꯝꯕꯒꯤ ꯐꯤꯖꯣꯜ ꯁꯦꯠꯂꯔꯦ ꯍꯥꯏꯔꯒ ꯊꯣꯔꯛꯂꯤ꯫ ꯈꯨꯗꯩ ꯑꯃ ꯉꯛꯁꯝꯗ ꯌꯥꯜꯂꯔꯒ ꯊꯥꯕꯜꯂꯩꯅ, "ꯏꯄꯥ, ꯑꯁ, ꯃꯤꯁꯤ ꯌꯥꯝ ꯆꯥꯗꯦ ꯍꯥꯏꯅꯦ꯫ ꯀꯃꯥꯏꯅ ꯇꯧꯔꯤꯕꯅꯣ ꯑꯗꯨꯕꯣ?" "ꯍꯣꯏ, ꯃꯗꯨ ꯇꯝꯕ ꯉꯝꯕ ꯅꯠꯇꯦꯅꯦ꯫ ꯇꯥ ꯈꯣꯝꯕꯗꯣ, ꯃꯗꯨ ꯑꯐꯕ ꯃꯤꯗꯤ ꯅꯠꯇꯦꯅꯦ꯫ ꯂꯪꯐꯩꯗ ꯎ ꯀꯛꯄ ꯌꯥꯎꯔꯒ ꯎꯅ ꯅꯜꯂꯒ ꯃꯀꯣꯛꯀꯗꯣ ꯀꯔꯤꯅꯣ ꯆꯥꯏ ꯍꯥꯏꯕ꯭ꯔꯥ ꯀꯩꯅꯣ꯫ ꯏꯇꯩꯃ ꯏꯕꯦꯇꯣꯝꯕꯤꯁꯦ ꯃꯔꯥꯏꯕꯛꯇꯤ ꯊꯤꯔꯕꯅꯤ꯫ ꯈꯪꯗꯦ, ꯏꯇꯩꯃꯒꯤ ꯈꯜꯂꯨꯔꯒꯁꯨ ꯅꯨꯡꯉꯥꯏꯇꯦ꯫ ꯑꯗꯨꯕꯨ ꯃꯥꯅ ꯁꯤꯔꯤꯕ ꯃꯤꯁꯤꯗꯨꯗꯤ ꯆꯞ ꯆꯥꯕꯅꯤ꯫ ꯃꯍꯥꯛꯅ ꯏꯇꯩꯃꯗ ꯐꯨ ꯆꯩꯈꯤꯕ ꯀꯌꯥꯗꯣ ꯑꯩꯈꯣꯏ ꯐꯥꯎꯕ ꯅꯣꯡꯃꯇ ꯈꯥꯝꯃ ꯆꯪꯉꯨ ꯌꯥꯄꯣꯠꯇꯦ꯫ ꯊꯤꯅ ꯊꯤꯅ ꯉꯥꯡꯉꯛꯇꯣꯏꯒꯤ꯫ ꯉꯥꯏꯍꯥꯛ ꯂꯩꯔꯝꯃꯨꯀꯣ, ꯑꯩ ꯄꯣꯠꯂꯣꯏꯕꯗꯨ ꯌꯥꯎꯕꯤꯔꯨꯒꯦ꯫" ꯄꯔꯞ ꯄꯔꯞ ꯌꯨꯝ ꯊꯪꯅꯕꯗꯨꯗ ꯂꯥꯛꯂꯦ꯫ ꯌꯨꯝꯗꯨꯁꯨ ꯀꯨꯡꯅ ꯇꯥꯕꯃꯛꯇꯤ ꯅꯠꯇꯦ, ꯂꯜꯂꯤꯕꯅꯤꯅ ꯑꯗꯨꯃꯛ ꯌꯨꯝ ꯑꯃꯗ ꯊꯣꯛꯄ ꯊꯧꯗꯣꯛ ꯀꯌꯥ ꯇꯥꯅꯕ ꯅꯠꯇꯦ꯫ ꯂꯥꯛꯂꯔꯦ, ꯐꯤꯉꯧ ꯁꯦꯠꯄ ꯀꯌꯥꯅ ꯄꯔꯦꯡ ꯂꯩꯔꯝꯃꯤ꯫ ꯀꯣ ꯑꯗꯨꯗ ꯍꯛꯆꯥꯡꯗꯣ ꯍꯥꯞꯆꯤꯜꯂꯒ ꯀꯨꯞꯁꯤꯜꯂꯒ ꯂꯩꯔꯦ꯫ ꯑꯗꯨꯕꯨ ꯏꯕꯦꯇꯣꯝꯕꯤꯗꯤ ꯃꯃꯤꯠꯇꯁꯨ ꯃꯄꯤꯗꯤ ꯇꯥꯗꯦ꯫ ꯄꯤꯔꯥ ꯏꯔꯥꯗꯤ ꯆꯦꯜꯂꯤ꯫ ꯈꯣꯡꯇꯦꯟꯗꯨꯗ ꯉꯥꯔꯒ ꯀꯣ ꯂꯩꯔꯤꯕ ꯑꯗꯣꯝꯗ ꯃꯃꯤꯠꯇꯨ ꯌꯨꯡꯈꯠꯂꯒ ꯌꯦꯡꯉꯒ ꯑꯗꯨꯃꯛ ꯂꯩ꯫ ꯃꯥꯒꯤ ꯃꯑꯣꯡ ꯃꯇꯧ ꯂꯩꯀꯥꯏ ꯈꯨꯜꯁꯤꯒꯤ ꯃꯤꯌꯥꯝꯅꯁꯨ ꯑꯗꯨꯃꯛ ꯈꯪꯅꯕꯅꯤꯅ ꯊꯣꯏꯅ ꯉꯛꯄ ꯍꯥꯏꯕꯗꯨꯃꯁꯨ ꯑꯣꯏꯗꯦ꯫ ꯑꯁꯨꯝꯅ ꯈꯣꯝꯕꯒꯤ ꯑꯁꯤꯕ ꯍꯛꯆꯥꯡꯗꯣ ꯃꯪ ꯑꯗꯨꯗ ꯄꯣꯂꯣꯏꯈꯤꯔꯝꯃꯤ꯫ ꯅꯨꯃꯤꯠꯁꯤꯗꯒꯤ ꯀꯔꯤꯒꯨꯝꯕ ꯑꯃꯗꯤ ꯍꯥꯟꯅꯒ ꯃꯥꯟꯅꯗꯕ ꯃꯑꯣꯡ ꯑꯃꯗꯤ ꯇꯧꯔꯛꯂꯕꯅꯤꯀꯣ꯫ ꯅꯨꯃꯤꯗꯥꯡꯒꯤ ꯃꯇꯝꯅꯤ꯫ ꯃꯆꯥꯅꯨꯄꯤ ꯁꯅꯥꯗꯨꯅ ꯁꯣꯝꯗ ꯂꯥꯏ ꯐꯤꯗꯤꯕꯤꯗꯨꯒ ꯋꯥꯔꯤ ꯁꯥꯟꯅꯕꯒꯤ ꯃꯑꯣꯡ ꯇꯧꯔꯤ꯫ "ꯍꯥꯏ ꯃꯃꯥ, ꯅꯆꯥꯅꯨꯄꯤꯁꯤꯕꯨ ꯉꯥꯎꯔꯕ꯭ꯔꯅꯦ ꯇꯧꯔꯤꯁꯦ?" "ꯑꯁ, ꯏꯇꯥ ꯂꯧꯕꯤ ꯁꯥꯟꯅꯍꯧꯔꯤꯕꯅꯤ ꯂꯥꯏ ꯐꯤꯗꯤꯕꯤꯗꯨꯒ꯫ ꯈꯪꯗꯦ, ꯂꯥꯏ ꯐꯤꯗꯤꯕꯤꯁꯦ ꯃꯍꯥꯛ ꯌꯥꯝꯅ ꯄꯥꯝꯈ꯭ꯔꯕ ꯃꯥꯜꯂꯤ꯫" "ꯑꯉꯥꯡꯅ ꯂꯥꯏ ꯐꯤꯗꯤꯕꯤꯗ ꯉꯥꯎꯔꯛꯄ ꯍꯥꯏꯁꯤꯗꯤ ꯃꯁꯥꯅ ꯇꯥꯎꯅꯤꯡꯉꯤ꯫ ꯅꯪꯗꯤ ꯉꯥꯎꯔꯛꯇ꯭ꯔꯣ? ꯈꯨꯂꯣꯛꯄꯤ ꯆꯒꯥꯏ ꯆꯣꯡꯕꯤ ꯈꯛ ꯁꯥꯟꯅꯔꯒ ꯅꯪ ꯑꯉꯥꯡ ꯄꯨꯟꯁꯤꯒ ꯂꯣꯏꯔꯛꯄ꯭ꯔꯥ ꯍꯥꯏꯕꯅꯤꯗ꯫" "ꯑꯁ ꯌꯥꯔꯦ ꯃꯄꯥ, ꯅꯍꯥꯛꯅ ꯀꯔꯤꯒꯨꯝꯕ ꯑꯃꯇ ꯍꯥꯏꯕ ꯌꯥꯗꯦ꯫ ꯑꯩꯒꯗ ꯆꯥꯡꯗꯝꯅꯗꯣꯏ ꯅꯨꯡꯇꯤꯒꯤ ꯇꯧꯔꯤꯁꯤꯕꯨ ꯀꯔꯤꯅꯣ ꯍꯥꯏꯕꯅꯤꯗ꯫" ꯁꯨꯝꯅ ꯃꯇꯩ ꯃꯅꯥꯎꯅ ꯉꯥꯡꯅꯔꯤꯉꯩ ꯆꯩꯔꯛꯁꯤꯗꯅꯤ ꯃꯈꯣꯏꯒꯤ ꯅꯥꯀꯜꯒꯤ ꯃꯈꯥ ꯊꯪꯕꯒꯤ ꯃꯪꯁꯤꯗ ꯁꯤꯡ ꯈꯥꯏꯕꯒꯤ ꯃꯈꯣꯜꯁꯨ ꯇꯥꯔꯤ꯫ "ꯀꯅꯥ ꯑꯃꯨꯛ ꯃꯪꯀꯨꯝꯗ꯭ꯔꯨꯕꯖꯥꯠꯅꯣ? ꯅꯨꯃꯤꯗꯥꯡꯁꯤꯗꯗꯤ ꯊꯣꯛꯄꯤꯔꯒꯅꯨꯀꯣ꯫ ꯉꯝꯖꯔꯣꯏ, ꯉꯝꯖꯔꯣꯏ꯫" "ꯍꯣꯏ, ꯈꯪꯉꯤꯅꯦ ꯑꯩꯁꯨ ꯊꯣꯛꯂꯣꯏꯅꯦ꯫ ꯑꯗꯨꯕꯨ ꯍꯧꯅꯕ ꯊꯕꯛꯇꯤ ꯅꯠꯇꯦꯅꯦ, ꯅꯨꯃꯤꯗꯥꯡꯒꯤ ꯃꯇꯝꯗ ꯄꯣꯂꯣꯏꯕ ꯍꯥꯏꯕꯁꯤꯗꯕꯨ꯫" ꯊꯦꯡꯖꯤꯜꯂꯛꯂꯤ ꯃꯇꯝꯗꯣ꯫ ꯃꯇꯩ ꯃꯅꯥꯎꯗꯨ ꯇꯨꯝꯕ ꯆꯪꯅꯔꯛꯂꯕꯅꯤ꯫ ꯑꯗꯨꯕꯨ ꯍꯧꯖꯤꯛ ꯐꯥꯎꯕ ꯉꯁꯥꯏꯒꯤ ꯁꯤꯡ ꯈꯥꯏꯕꯒꯤ ꯃꯈꯣꯜ ꯑꯗꯨ ꯂꯦꯞꯇꯅ ꯇꯥꯔꯤ꯫ "ꯅꯨꯄꯤ, ꯑꯩ ꯑꯃꯨꯛꯇꯪ ꯌꯦꯅꯈꯥꯗꯒꯤ ꯇꯣꯔꯆ ꯂꯥꯏꯠꯁꯦ ꯀꯥꯞꯄꯒ ꯌꯦꯡꯒꯦ꯫ ꯃꯈꯣꯏꯒꯤꯁꯤꯕꯨ ꯀꯌꯥꯝ ꯌꯥꯝꯅ ꯁꯤꯡ ꯑꯣꯏꯕꯖꯥꯠꯅꯣ?" "ꯑꯁ ꯅꯤꯄꯥ, ꯅꯪꯅ ꯃꯔꯣꯜ ꯑꯃ꯫ ꯀꯩꯗꯧꯒꯦ ꯍꯥꯏꯕꯅꯣ? ꯃꯤ ꯄꯣꯂꯣꯏꯕꯗꯨꯗ ꯇꯨꯝꯃꯝꯗꯥꯏꯁꯤ ꯌꯦꯡꯉꯒ ꯅꯪ ꯇꯨꯝꯕ ꯌꯥꯒꯗ꯭ꯔꯣ?" "ꯍꯩ, ꯀꯔꯤꯅꯣ? ꯌꯦꯡꯗꯗꯤ ꯌꯦꯡꯕꯅ ꯐꯔꯣꯏꯗ꯭ꯔꯣ? ꯁꯦ, ꯇꯣꯔꯆ ꯂꯥꯏꯠꯁꯦ ꯑꯩ ꯄꯥꯏꯔꯒ ꯊꯣꯛꯎꯒꯦ꯫" "ꯌꯥꯔꯦ, ꯌꯦꯅꯈꯥꯗꯒ ꯊꯣꯛꯄꯤꯔꯨꯔꯅꯨ꯫ ꯆꯥꯛꯈꯨꯝꯒꯤ ꯊꯣꯡꯅꯥꯎꯗꯣ ꯍꯥꯡꯇꯣꯛꯑꯒ ꯌꯦꯡꯉꯨ꯫" ꯍꯩ, ꯀꯤꯒꯟꯈ꯭ꯔꯦ ꯃꯁꯤ ꯅꯨꯄꯤꯁꯤꯃ꯫ ꯃꯥꯒꯤ ꯅꯨꯄꯤꯅ ꯌꯥꯗꯕꯗꯒꯤ ꯊꯣꯔꯛꯂꯤ꯫ ꯆꯥꯛꯈꯨꯝꯒꯤ ꯊꯣꯡꯅꯥꯎꯗꯣ ꯐꯠ ꯂꯥꯎꯅ ꯍꯥꯡꯇꯣꯛꯂꯒ ꯌꯦꯡꯉꯤ꯫ "ꯎꯗꯦꯝꯅꯤ ꯅꯪꯕꯨ ꯁꯤꯗꯩꯗꯤ꯫ ꯌꯦꯡꯉꯨ ꯇꯨ, ꯎꯕ꯭ꯔꯥ?" "ꯁꯤꯗꯩꯗꯤ ꯀꯩꯝꯇ ꯎꯗ꯭ꯔꯦꯅꯦ꯫ ꯍꯣꯏ ꯂꯥꯛꯑꯣ, ꯌꯦꯅꯈꯥꯗ ꯊꯣꯛꯑꯁꯤ ꯂꯥꯛꯑꯣ꯫" ꯊꯣꯡꯅꯥꯎꯗꯣ ꯑꯃꯨꯛ ꯂꯣꯟꯁꯤꯜꯂꯝꯂꯔꯦ ꯍꯥꯏꯔꯒ ꯌꯦꯅꯈꯥꯔꯣꯝꯗ ꯊꯣꯔꯛꯂꯤ꯫ ꯌꯦꯅꯈꯥꯗꯨꯗꯒꯤ ꯇꯣꯔꯆ ꯀꯥꯞꯄꯒ ꯌꯦꯡꯕꯗ ꯐꯤꯉꯧ ꯁꯦꯠꯂꯤ ꯃꯤꯑꯣꯏ ꯈꯔ ꯂꯩꯔꯤ꯫ ꯑꯆꯧꯕ ꯎ ꯑꯃꯈꯛꯁꯨ ꯃꯀꯛ ꯃꯀꯛ ꯀꯛꯂꯔꯦ ꯍꯥꯏꯔꯒ ꯂꯩꯔꯤ, ꯃꯌꯥꯝ ꯄꯩꯔꯒ꯫ ꯁꯥꯡꯅ ꯁꯥꯡꯅ ꯈꯥꯛꯏ꯫ ꯇꯣꯔꯆ ꯂꯥꯏꯠꯇꯨ ꯐꯠ ꯀꯥꯞꯁꯤꯟꯕꯗꯨꯗ ꯃꯃꯥꯏ ꯈꯪꯂꯩ ꯂꯩꯊꯣꯔꯛꯏ ꯁꯤꯡꯖꯪ ꯄꯥꯏꯔꯤꯕꯗꯨ꯫ ꯍꯦꯛ ꯎꯕꯗ ꯃꯀꯣꯛ ꯃꯃꯥꯏꯗꯨ ꯄꯨꯡꯆꯥꯏ ꯆꯥꯏꯕ, ꯃꯃꯤꯠ ꯃꯅꯥꯒ ꯃꯦꯟ ꯃꯥꯟ ꯇꯥꯗꯕ ꯑꯃ ꯑꯣꯏꯔꯒ ꯂꯩꯔꯝꯃꯤ꯫ "ꯏꯃꯥ!" ꯍꯥꯏꯗꯅ ꯂꯥꯎꯕꯅꯤ ꯊꯥꯕꯜꯂꯩꯗꯨ꯫ ꯆꯥꯎꯔꯦꯜꯅ ꯇꯣꯔꯆꯇꯨ ꯐꯠ ꯃꯨꯊꯠꯂꯒ, "ꯑꯩ ꯅꯨꯄꯤ, ꯆꯪꯉꯨ, ꯄ꯭ꯔꯞ ꯆꯪꯉꯨ꯫" ꯃꯈꯣꯏ ꯑꯅꯤꯗꯨ ꯌꯥꯝꯅ ꯊꯨꯅ ꯏꯃꯨꯡꯗ ꯆꯪꯉꯛꯏ꯫ "ꯍꯧꯖꯤꯛꯀꯤꯗꯨꯕꯨ ꯀꯔꯤꯅꯣ ꯃꯄꯥ? ꯍꯧꯖꯤꯛꯀꯤꯗꯨꯕꯨ ꯀꯔꯤꯅꯣ?" "ꯑꯁ, ꯈꯪꯗ꯭ꯔꯦ꯫ ꯑꯩꯅ ꯎꯔꯤꯕꯗꯨꯒꯨꯝ ꯅꯪꯁꯨ ꯎꯕ꯭ꯔꯥ?" "ꯑꯩꯅ ꯎꯕꯩ ꯅꯠꯇ꯭ꯔꯣ ꯂꯥꯎꯔꯤꯗꯣ? ꯏꯃꯥ ꯄꯨꯝꯕꯩ ꯁꯤꯒꯨꯝꯕ ꯁꯛꯇꯝ ꯎꯗ꯭ꯔꯤ꯫ ꯏꯄꯥ, ꯂꯥꯏ ꯊꯣꯛꯑꯦ, ꯂꯥꯏ ꯊꯣꯛꯑꯦ, ꯀꯃꯥꯏꯅ ꯇꯧꯗꯣꯔꯤꯕꯅꯣ ꯁꯤꯕꯣ?" "ꯏꯁ, ꯍꯧꯖꯤꯛꯀꯤꯗꯨꯕꯨ ꯃꯤꯁꯤ ꯆꯥꯗꯨꯅ ꯁꯤꯈꯤꯕ ꯇꯥ-ꯈꯨꯝꯕ ꯁꯣꯏꯗꯅ ꯑꯣꯏꯒꯅꯤ꯫ ꯃꯥꯒꯤ ꯊꯋꯥꯏꯅ ꯇꯝꯅꯕꯅꯤꯗꯅ꯫" ꯁꯨꯝ ꯍꯦꯛ ꯍꯥꯏꯕꯒ, "ꯕꯕꯥ, ꯏꯃꯥ!" ꯍꯥꯏꯅ ꯀꯧꯔꯛꯏ꯫ ꯈꯪꯄ꯭ꯔꯦꯛ ꯈꯪꯕꯅꯤ ꯑꯃꯨꯛꯀ ꯀꯤꯔꯤꯉꯩꯗꯨꯗ꯫ ꯃꯆꯥꯅꯨꯄꯤꯗꯨ ꯃꯃꯤꯠ ꯅꯣꯏꯔꯒ ꯂꯥꯏꯙꯤꯗꯨ ꯀꯣꯜꯂꯒ ꯐꯃꯨꯡꯗ ꯃꯈꯣꯡ ꯌꯥꯟꯊꯔꯒ ꯐꯝꯃꯒ ꯂꯩꯔꯝꯃꯤ꯫ "ꯏꯆꯥ ꯊꯣꯏꯕꯤ, ꯀꯩꯗꯧꯔꯦ? ꯇꯨꯝꯃꯨꯗꯅ꯫" "ꯕꯕꯥ, ꯅꯣꯏ ꯅꯇꯩ, ꯕꯕꯥ, ꯃꯃꯥꯒ ꯕꯕꯥꯒꯅ ꯂꯥꯡꯉꯒ ꯑꯩ ꯀꯃꯥꯏꯅ ꯇꯨꯝꯗꯣꯏꯅꯣ?" "ꯆꯨꯝꯃꯤ, ꯊꯥꯕꯜꯂꯩ꯫ ꯀꯥꯟꯅꯗꯦ, ꯇꯨꯝꯅꯅꯕ ꯇꯧꯔꯣ꯫ ꯁꯦ, ꯏꯆꯥ ꯊꯣꯏꯕꯤ, ꯇꯨꯝꯃꯣꯁꯦ꯫" "ꯃꯄꯥ, ꯏꯆꯥꯒ ꯑꯩꯒ ꯇꯨꯝꯃꯤꯟꯅꯔꯒꯦ꯫ ꯅꯪ ꯁꯨꯝ ꯇꯨꯝꯃꯣ꯫" "ꯐꯔꯦ, ꯐꯔꯦ꯫ ꯑꯩ ꯁꯦꯔꯥꯟ ꯇꯨꯔꯥꯟ ꯈꯟꯒꯅꯨꯀꯣ꯫" "ꯉꯥꯏꯈꯣ ꯃꯄꯥ, ꯆꯥꯛꯈꯨꯝꯒꯤ ꯊꯣꯡꯅꯥꯎꯗꯨꯕꯨ ꯅꯪ ꯂꯣꯟꯁꯤꯜꯂꯝꯕ꯭ꯔꯣ?" "ꯑꯩꯕꯨ ꯉꯁꯥꯏ ꯂꯣꯟꯁꯤꯜꯂꯝꯒꯨꯝꯗꯤ ꯇꯧꯕꯅꯤ꯫ ꯌꯦꯡꯕꯤꯔꯨꯆꯣ ꯆꯠꯂꯣ, ꯃꯃꯨꯠ ꯁꯦꯡꯅ꯫ ꯑꯩ ꯌꯥꯝ ꯄꯥꯈꯠꯂꯤ꯫" ꯍꯥꯏꯔꯒ ꯄ꯭ꯔꯞ ꯊꯣꯛꯂꯛꯏ꯫ ꯉꯁꯥꯏꯗ ꯄꯣꯅꯥ ꯊꯥꯖꯤꯜꯂꯒ ꯊꯝꯂꯝꯕ ꯆꯥꯛꯈꯨꯝꯒꯤ ꯊꯣꯡꯅꯥꯎꯗꯨꯗꯤ ꯁꯕꯥꯛ ꯐꯪꯉꯦ ꯍꯥꯡꯇꯣꯛꯂꯒ ꯂꯩꯔꯝꯃꯤ꯫ ꯆꯥꯎꯔꯦꯜꯁꯨ ꯚꯥꯞ ꯑꯣꯏꯔꯨꯗꯕ꯭ꯔꯥ ꯍꯥꯏꯗꯅ ꯈꯟꯗꯅ ꯄꯔꯞ ꯄꯔꯞ ꯆꯦꯟꯁꯤꯜꯂꯛꯂꯒ ꯄꯣꯅꯥꯗꯨ ꯐꯠ ꯂꯣꯜꯂꯤ꯫ ꯁꯤ ꯑꯣꯏꯗꯤ ꯌꯥꯔꯦꯗꯅ꯫ ꯃꯃꯥꯏ ꯐꯠ ꯂꯥꯎꯅ ꯂꯩꯊꯣꯔꯛꯄ ꯃꯇꯝꯗ ꯃꯁꯥꯗ ꯀꯔꯤꯒꯨꯝꯕ ꯑꯃꯈꯛꯁꯨ ꯁ꯭ꯋꯥꯏ ꯂꯥꯎꯏ꯫ ꯆꯥꯛꯈꯨꯝꯒꯤ ꯊꯣꯡꯅꯥꯎꯁꯤꯕꯨ ꯑꯩ ꯄꯨꯛꯅꯤꯡ ꯆꯤꯜꯂꯝꯃꯣꯏꯗꯧꯔꯤꯗ꯫ ꯑꯗꯨ ꯑꯣꯏꯔꯕꯗꯤ ꯊꯣꯡꯅꯥꯎꯁꯤ ꯍꯦꯟꯅ ꯆꯦꯠꯁꯤꯟꯅꯕꯒꯤꯗꯃꯛꯇ ꯀꯩꯗꯧꯁꯤꯒꯦ? ꯋꯥꯈꯜꯗꯨ ꯈꯜ꯫ ꯁꯨꯝꯅ ꯂꯩꯔꯤꯉꯩꯗ ꯃꯪꯗꯨꯗꯒꯤ ꯑꯃꯨꯛ ꯃꯩ ꯒ꯭ꯔꯣꯡ ꯒ꯭ꯔꯣꯡ ꯆꯥꯛꯅ ꯃꯤ ꯄꯣꯠꯂꯣꯏꯕꯒꯤ ꯃꯈꯣꯜꯁꯨ ꯇꯥꯔꯛꯂꯤ꯫ ꯏꯁꯥꯗꯨꯗ ꯀꯌꯥ ꯊꯣꯏꯅ ꯀꯤꯕꯗꯤ ꯑꯣꯏꯗꯦ꯫ ꯆꯥꯎꯔꯦꯜ ꯃꯁꯥ ꯑꯁꯤꯗ ꯀꯌꯥ ꯊꯣꯏꯅ ꯀꯤꯕꯗꯤ ꯑꯣꯏꯗꯦ ꯍꯥꯏꯕꯕꯨ ꯍꯩꯗꯤ ꯍꯩꯅꯗ꯭ꯔꯤ꯫ ꯂꯥꯏ ꯇꯤꯟ ꯑꯁꯤꯗ ꯃꯍꯥꯛ ꯀꯌꯥ ꯀꯤꯒꯟꯗꯦ, ꯊꯥꯖꯗꯕꯕꯨꯗꯤ ꯅꯠꯇꯦ ꯍꯥꯏꯕꯕꯨ꯫ ꯃꯗꯨꯗꯒꯤ ꯃꯍꯥꯛ ꯊꯑꯣꯏꯅ ꯈꯜꯂꯨꯗ꯭ꯔꯦ꯫ ꯄ꯭ꯔꯞ ꯆꯪꯁꯤꯜꯂꯒ ꯏꯔꯦꯟꯖꯅ ꯇꯨꯝꯂꯤ꯫ ꯁꯣꯝꯗꯅ ꯑꯁꯤꯕ ꯌꯥꯎꯈꯤꯕ ꯏꯃꯨꯡꯗꯨꯗꯅꯤ꯫ ꯀꯅꯥꯅꯣ ꯂꯩꯔꯤꯕ ꯃꯃꯤꯠ ꯃꯅꯥ ꯀꯣꯔꯣ ꯀꯣꯔꯣ ꯑꯣꯠꯂꯔꯒ? ꯏꯕꯦꯇꯣꯝꯕꯤ ꯑꯗꯨꯅꯤ꯫ ꯌꯨꯝꯁꯤꯗ ꯃꯤ ꯈꯔꯁꯨ ꯑꯗꯨꯃꯛ ꯂꯦꯛꯄꯤꯔꯤ꯫ ꯅꯨꯄꯤ ꯈꯔ, ꯅꯤꯄꯥꯕꯨꯗꯤ ꯌꯥꯎꯗ꯭ꯔꯦ꯫ ꯃꯈꯣꯏꯁꯨ ꯃꯆꯤ ꯃꯆꯤꯗ ꯊꯥꯔꯒ ꯇꯨꯝꯅꯔꯤ꯫ ꯏꯕꯦꯇꯣꯟꯗꯤ ꯇꯨꯝꯗꯈꯩ ꯃꯁꯝ ꯃꯔꯨ ꯏꯐꯥ ꯐꯥꯉꯩ ꯍꯧꯒꯠꯂꯒ ꯑꯀꯣꯏꯕ ꯃꯤꯠ ꯀ꯭ꯔꯣ ꯀ꯭ꯔꯣ ꯑꯣꯠꯂꯒ ꯌꯦꯡꯂꯤ꯫ ꯌꯦꯡꯂꯤꯕ ꯃꯤꯠꯌꯦꯡꯗꯨꯁꯨ ꯀꯤ ꯈꯪꯕꯒꯤ ꯃꯑꯣꯡ ꯑꯣꯏꯅ ꯇꯧꯏ꯫ ꯊꯪꯅꯕ ꯃꯤꯀꯨꯞꯇ ꯏꯕꯦꯇꯣꯝꯕꯤ ꯐꯨꯛ ꯂꯥꯎꯅ ꯍꯧꯒꯠꯈ꯭ꯔꯦ꯫ ꯇꯨꯝꯂꯝꯂꯤꯕ ꯃꯤꯑꯣꯏꯁꯤꯡꯗꯨꯕꯨ ꯐꯠ ꯐꯠ ꯃꯈꯣꯡꯗꯨꯅ ꯀꯥꯜꯂꯔꯦ ꯍꯥꯏꯔꯒ ꯃꯈꯣꯡꯗꯨꯅ ꯀꯥꯜꯂꯔꯦ ꯍꯥꯏꯔꯒ ꯃꯍꯥꯛ ꯆꯣꯡꯂꯒ ꯆꯠꯈꯤ꯫ ꯏꯃꯨꯡꯒꯤ ꯊꯣꯡ ꯑꯗꯨꯗ ꯃꯍꯥꯛ ꯆꯦꯠꯅ ꯃꯈꯨꯠ ꯑꯗꯨꯅꯁꯨ ꯅꯝꯂꯒ ꯂꯩꯔꯤ, ꯃꯈ꯭ꯌꯥꯠꯀ ꯆꯤꯛꯂꯒ, ꯃꯄꯥꯜꯗꯒꯤ ꯊꯣꯡ ꯍꯥꯡꯗꯣꯔꯛꯇꯅꯕꯅꯤ ꯁꯥꯗꯅ꯫ ꯊꯪꯅꯕ ꯃꯤꯀꯨꯞꯇ ꯃꯄꯨꯔꯣꯏꯕꯅ ꯇꯨꯝꯂꯝꯕ ꯀꯥ ꯑꯁꯣꯝꯗ ꯌꯦꯡꯈꯤ꯫ ꯃꯁꯥꯗꯨꯗ ꯌꯥꯝꯅ ꯀꯤꯕ ꯑꯃꯗꯤ ꯄꯣꯛꯈꯤ꯫ ꯑꯗꯨꯒ ꯃꯃꯤ ꯇꯥꯅ ꯀꯥꯗꯨꯗ ꯂꯩꯔꯤꯕꯗꯨ ꯎꯔꯤꯕ꯫ ꯊꯪꯅꯕ ꯃꯤꯀꯨꯞꯇ ꯏꯕꯦꯇꯣꯝꯕꯤ ꯃꯁꯥ ꯅꯤꯛꯈꯩ ꯀꯥꯗꯨꯗ ꯆꯪꯁꯤꯟꯈꯤꯔꯝꯃꯤ꯫ ꯃꯊꯪꯒꯤ ꯅꯨꯃꯤꯠ ꯑꯌꯨꯛ ꯑꯉꯟꯕꯗꯅꯤ꯫ ꯑꯌꯨꯛ ꯑꯉꯟꯕꯁꯤꯗꯅ ꯑꯃꯨꯛ ꯑꯉꯛꯄ ꯄꯥꯎ ꯑꯃꯅꯤ ꯇꯥꯔꯔꯤꯕ꯫ ꯃꯄꯨꯔꯣꯏꯕ ꯉꯔꯥꯡꯇ ꯂꯩꯈꯤꯗꯕꯗ ꯉꯥꯏꯔꯤꯕꯤ ꯏꯕꯦꯇꯣꯝꯕꯤ ꯃꯄꯨꯔꯣꯏꯕꯒꯤ ꯁꯤꯈꯤꯕ ꯀꯥ ꯑꯗꯨꯃꯛꯇꯗ ꯊꯧꯔꯤ ꯌꯥꯜꯂꯒ ꯃꯍꯥꯛꯁꯨ ꯁꯤꯔꯒ ꯂꯩꯔꯝꯂꯤ꯫ ꯐꯤ ꯑꯉꯧꯕꯗꯨꯅꯅꯤ ꯌꯥꯟꯈꯠꯂꯒ ꯁꯤꯔꯝꯂꯤꯕꯗꯨ ꯍꯥꯏꯗꯅ꯫ ꯉꯔꯥꯡ ꯎꯈꯤꯕꯗꯨꯒ ꯊꯥꯕꯜꯂꯩꯗꯤ ꯀꯤꯕꯅ ꯃꯛꯂꯥꯛ ꯅꯤꯛꯂꯔꯤ꯫ ꯉꯁꯤ ꯇꯧꯔꯛꯂꯤꯕꯁꯤꯒ ꯃꯍꯥꯛ ꯂꯩꯇꯥꯐꯝ ꯑꯃ ꯈꯪꯗꯕ ꯍꯥꯏꯕꯗꯨ ꯑꯣꯏꯔꯝꯃꯤ꯫ ꯊꯪꯅꯕ ꯃꯤꯀꯨꯞꯇ ꯃꯍꯥꯛ ꯄꯔꯞ ꯄꯔꯞ ꯊꯣꯔꯛꯂꯤ꯫ ꯑꯗꯨꯒ, "ꯇꯥꯕ꯭ꯔꯣ, ꯃꯣꯏ ꯇꯥꯗ?" "ꯍꯣꯏ, ꯑꯩ ꯑꯁꯤ ꯐꯝꯗ ꯉꯥꯏꯍꯥꯛ ꯌꯧꯕꯤꯔꯨꯈꯤꯒꯦꯅꯦ꯫ ꯀꯔꯤꯅꯣ ꯅꯪꯅ ꯇꯍꯥ ꯇꯍꯥꯔꯤꯕꯗꯨꯕꯣ?" "ꯑꯩ ꯌꯨꯝꯁꯤꯗ ꯂꯩꯕ ꯌꯥꯝ ꯀꯤꯁꯤꯜꯂꯛꯂꯤ꯫" "ꯀꯔꯤꯒꯤ ꯀꯤꯔꯤꯕꯅꯣꯅꯦ? ꯀꯔꯤꯁꯨ ꯇꯧꯔꯣꯏꯅꯦ꯫" "ꯑꯩ ꯌꯥꯝꯅ ꯀꯤ ꯍꯥꯏꯕ꯫" "ꯑꯗꯣ ꯀꯔꯤ ꯀꯤꯔꯤꯕꯅꯣ ꯍꯥꯏꯕꯅꯤꯗ, ꯍꯥ?" ꯑꯩ ꯏꯆꯥꯁꯤ ꯄꯨꯔꯒꯅꯦ ꯏꯄꯥꯝ ꯆꯠꯆꯔꯨꯈꯤꯒꯦ꯫" ꯆꯥꯎꯔꯦꯜꯗꯣ ꯅꯣꯛꯄꯨ ꯅꯣꯛꯊꯣꯔꯛꯏ꯫ "ꯍꯥ? ꯀꯔꯤ ꯍꯥꯏꯕ? ꯅꯄꯥꯝꯗ ꯆꯠꯀꯦꯕ? ꯍꯥ? ꯆꯤꯡꯂꯣꯟ ꯃꯉꯥ ꯂꯥꯜꯂꯒ ꯂꯩꯕ ꯅꯄꯥꯝꯗꯨꯗ ꯆꯠꯇꯣꯔꯤꯕ?" "ꯆꯤꯡꯂꯣꯟ ꯃꯉꯥ ꯂꯥꯜꯂꯁꯨ, 10 ꯂꯥꯜꯂꯁꯨ ꯑꯩꯗꯤ ꯆꯠꯀꯅꯤ꯫" "ꯍꯣꯏ꯫ ꯑꯣꯏꯗ ꯄꯥꯗꯕ ꯉꯥꯡꯒꯅꯨꯀꯣ꯫ ꯇꯨꯃꯤꯟꯅ ꯏꯔꯦꯟꯖꯅ ꯑꯉꯥꯡꯁꯤꯒ ꯂꯩꯔꯝꯃꯣ꯫ ꯑꯩ ꯉꯥꯏꯍꯥꯛ ꯌꯥꯎꯕꯤꯔꯨꯒꯦ꯫ ꯃꯔꯥꯏꯕꯛꯇꯤ ꯊꯤꯔꯕꯅꯤ꯫ ꯊꯤꯕꯗꯒꯤ ꯑꯃꯨꯛ ꯍꯦꯟꯅꯁꯨ ꯊꯤꯈ꯭ꯔꯦꯗꯅ ꯏꯇꯩꯃꯗꯣ꯫ ꯅꯨꯡꯗꯤ ꯅꯨꯡꯉꯥꯏꯈꯤꯗ꯭ꯔꯦꯗ꯫" ꯄ꯭ꯔꯞ ꯄ꯭ꯔꯞ ꯑꯁꯤ ꯍꯥꯏꯔꯒ ꯆꯥꯎꯔꯦꯜ ꯊꯣꯛꯈꯤꯔꯝꯃꯤ꯫ ꯍꯪꯒꯣꯏꯕꯒꯤ ꯃꯑꯣꯡꯗ ꯁꯤꯠꯂꯒ ꯊꯣꯛꯈꯤ꯫ ꯃꯆꯥꯅꯨꯄꯤꯗꯨꯅ ꯒꯣꯜ ꯃꯆꯤ ꯑꯃꯗ ꯐꯛ ꯊꯥꯔꯦ ꯍꯥꯏꯔꯒ ꯂꯥꯏ ꯐꯤꯗꯤꯕꯤ ꯁꯥꯟꯅꯗꯨꯅ ꯂꯩꯔꯤ꯫ ꯏꯕꯦꯇꯣꯝꯕꯤ ꯆꯪꯁꯤꯜꯂꯛꯂꯒ ꯃꯆꯥꯅꯨꯄꯤꯒꯤ ꯂꯥꯏ ꯐꯤꯗꯤꯕꯤꯗꯨ ꯐꯠ ꯃꯨꯜꯂꯤ꯫ ꯑꯗꯨꯒ ꯂꯥꯏ ꯐꯤꯗꯤꯕꯤꯗꯨꯗ ꯃꯨꯟꯅ ꯌꯦꯡꯂꯤ꯫ "ꯕꯦꯝꯃ, ꯅꯪ ꯂꯥꯏ ꯐꯤꯗꯤꯕꯤꯗ ꯁꯥꯟꯅꯔꯒ ꯂꯩꯔꯒꯦ ꯍꯥꯏꯕ꯭ꯔꯣ? ꯏꯃꯥꯒꯁꯨ ꯉꯥꯏꯍꯥꯛ ꯂꯩ ꯁꯥꯟꯅꯔꯒ ꯂꯩꯁꯤ ꯀꯩꯅꯣ꯫ ꯂꯥꯛꯑꯣ, ꯏꯃꯥ ꯍꯤꯞ ꯀꯥꯏꯕꯤꯒꯦ꯫" "ꯇꯜꯂꯤ, ꯑꯩ ꯇꯜꯂꯤ ꯏꯃꯥ꯫ ꯑꯩ ꯍꯤꯞꯀ ꯀꯥꯏꯕꯤꯅꯨ꯫ ꯑꯩ ꯏꯇꯥ ꯂꯥꯏꯗꯤꯒ ꯁꯥꯟꯅꯒꯦ꯫" "ꯁꯤ ꯑꯉꯥꯡꯁꯤꯃ ꯃꯄꯥꯗ ꯃꯄꯥꯗꯧꯅ ꯉꯥꯡꯅꯕ ꯋꯥꯈ꯭ꯔꯦ꯫ ꯂꯥꯏꯗꯤ ꯂꯥꯏꯗꯤꯑꯅ ꯅꯣꯡꯉꯥꯟꯕꯗꯩ ꯅꯨꯃꯤꯠ ꯇꯥꯕꯧ ꯀꯅꯥꯅ ꯉꯝꯗꯧꯔꯤꯒꯦ ꯍꯥꯏꯕꯅꯤꯗ ꯃꯁꯤ꯫" ꯏꯕꯦꯇꯣꯝꯕꯤꯒꯤ ꯃꯊꯧ ꯃꯉꯝꯁꯨ ꯉꯁꯤꯁꯨ ꯑꯗꯨꯃꯛ ꯄꯥꯡꯊꯣꯛꯈ꯭ꯔꯦ꯫ ꯀꯨꯏꯅ ꯊꯝꯕ ꯐꯤꯕꯝꯗꯨ ꯆꯥꯗ꯭ꯔꯕꯅꯤꯅ ꯌꯦꯡꯍꯩꯗ꯭ꯔꯦ ꯍꯥꯏꯗꯅ꯫ ꯃꯇꯩ ꯃꯅꯥꯎ ꯑꯅꯤꯃꯛꯇꯨ ꯂꯩꯈꯤꯗꯕꯗꯒꯤ ꯌꯨꯝꯗꯨꯗꯤ ꯄꯨꯡꯆꯤꯛ ꯆꯤꯛꯄ ꯍꯥꯏꯕꯗꯨꯃꯗꯤ ꯑꯣꯏꯍꯧꯔꯦ꯫ ꯂꯩꯀꯥꯏ ꯈꯨꯜꯒꯤ ꯃꯤꯁꯤꯡ ꯑꯁꯤꯅꯁꯨ ꯏꯆꯝ ꯆꯝꯅ, ꯏꯆꯝ ꯆꯝꯅ ꯌꯥꯝꯅ ꯇꯦꯟꯁꯤꯟꯅ ꯗꯦꯕ ꯀꯔꯃꯗꯨꯃꯁꯨ ꯄꯥꯡꯊꯣꯛꯄꯤꯈ꯭ꯔꯦ꯫ ꯅꯨꯃꯤꯠ ꯆꯌꯣꯜꯃꯨꯛꯇꯤ ꯍꯧꯈ꯭ꯔꯦ꯫ ꯉꯁꯤ ꯅꯨꯡꯊꯤꯜꯒꯤ ꯃꯇꯝ ꯑꯁꯤꯗ ꯃꯇꯩ ꯃꯅꯥꯎ ꯑꯅꯤꯃꯛꯇꯣ ꯃꯆꯥꯗꯨꯕꯨ ꯄꯝꯂꯔꯦ ꯍꯥꯏꯔꯒ ꯀꯩꯊꯦꯜꯗ ꯂꯥꯛꯂꯤ ꯉꯁꯤꯁꯨ꯫ ꯀꯩꯊꯦꯜꯗꯨꯗ ꯁꯨꯝ ꯏꯕꯦꯇꯣꯝꯕꯤ ꯀꯩꯊꯦꯜꯗꯨꯗ ꯁꯨꯝ ꯊꯥꯕꯜ ꯂꯩꯅ ꯌꯦꯡꯕ ꯃꯇꯝꯗ ꯃꯆꯥꯅꯨꯄꯤꯒꯤ ꯉꯍꯥꯟ ꯂꯥꯏ ꯐꯤꯗꯤꯕꯤ ꯂꯩꯈꯤꯕ ꯍꯅꯨꯕꯤꯗꯣ ꯃꯍꯥꯛꯀꯤ ꯄꯣꯠꯐꯝꯗꯨ ꯏꯍꯥꯡ ꯍꯥꯡꯂꯒ ꯂꯩꯔꯤ꯫ ꯃꯁꯥꯗꯨ ꯈꯪꯅꯤꯡꯕ ꯂꯥꯡꯇꯛꯅꯕ ꯑꯃ ꯄꯣꯛꯂꯗꯨꯅ ꯊꯪꯅꯕ ꯄꯣꯠꯐꯝ ꯐꯝꯕꯤꯗꯨꯗ ꯆꯪꯁꯤꯜꯂꯒ ꯍꯪꯂꯤ, "ꯏꯟꯗꯣꯟ, ꯁꯤꯗ ꯏꯟꯗꯣꯜ ꯑꯃ ꯍꯦꯛ ꯂꯥꯏ ꯐꯤꯗꯤꯕꯤ ꯌꯣꯟꯕꯗꯣ ꯀꯩꯗꯧꯔꯒꯦ ꯉꯁꯤ ꯂꯥꯛꯇ꯭ꯔꯗꯤ?" "ꯀꯨꯏꯔꯦ ꯃꯍꯥꯛꯇꯤ ꯂꯥꯛꯈꯤꯗꯕ, ꯆꯌꯣꯜ ꯑꯃ ꯑꯗꯨꯝ ꯍꯦꯜꯂꯦꯗ, ꯑꯅꯤ ꯑꯗꯨꯝ ꯐꯥꯗꯧ ꯇꯧꯔꯝꯃꯅꯤ꯫" ꯃꯁꯥꯗꯨꯗ ꯆꯤꯡꯗꯤ ꯆꯤꯡꯅꯩ, ꯑꯗꯨꯕꯨ ꯊꯥꯕꯜꯂꯩ ꯃꯈꯥ ꯇꯥꯗ꯭ꯔꯦ꯫ ꯃꯗꯨꯗꯒꯤ ꯀꯔꯤ ꯀꯔꯤꯅꯣ ꯌꯨꯝꯒꯤ ꯄꯣꯠꯆꯪ ꯆꯩꯖꯪ ꯈꯔ ꯂꯩꯔꯔꯦ ꯍꯥꯏꯔꯒ ꯃꯌꯨꯝꯗ ꯂꯥꯛꯂꯝꯃꯤ꯫ ꯊꯥꯕꯜꯂꯩꯗꯤ ꯃꯌꯨꯝꯗ ꯆꯪꯒꯅꯤ ꯈꯟꯕꯗ, ꯂꯩꯒꯅꯤ ꯈꯟꯕꯗ ꯅꯤꯡꯗꯣꯝ ꯄꯣꯝꯕ ꯍꯥꯏꯕꯗꯨ ꯑꯣꯏꯔꯕꯅꯤ꯫ ꯃꯁꯥꯗ ꯍꯟꯗꯛ ꯃꯔꯛ ꯇꯧꯈ꯭ꯔꯤꯕ ꯃꯑꯣꯡ ꯃꯇꯧꯁꯤꯡ ꯑꯗꯨꯅ ꯍꯩꯅꯗꯕꯗ ꯂꯣꯏꯔꯔꯕꯅꯤ ꯃꯍꯥꯛꯇꯤ꯫ ꯃꯥꯅꯤ, ꯆꯤꯡꯂꯣꯟ ꯃꯉꯥꯃꯨꯛ ꯂꯥꯜꯂꯒ ꯂꯩꯕ ꯃꯄꯥꯝ ꯂꯝꯗꯝꯅꯤ ꯃꯍꯥꯛꯀꯤ꯫ ꯆꯥꯎꯔꯦꯜ ꯂꯥꯡꯐꯩ ꯆꯠꯄ, ꯆꯤꯡꯅꯨꯡ ꯃꯅꯨꯡꯗ ꯊꯕꯛ ꯁꯨꯕ ꯆꯠꯄꯗ ꯈꯪꯅꯔꯛꯄꯗꯒꯤ ꯑꯗꯨꯃꯛ ꯄꯨꯟꯁꯤ ꯂꯩꯄꯨ ꯁꯦꯝꯂꯛꯈꯤꯕꯅꯤ꯫ ꯑꯗꯨꯃꯛꯅ ꯃꯍꯥꯛꯀꯤ ꯑꯣꯏꯅꯗꯤ ꯃꯄꯥꯝꯗ ꯆꯠꯄ ꯍꯥꯏꯕꯁꯤꯃꯗꯤ ꯀꯌꯥ ꯈꯨꯗꯣꯡ ꯆꯥꯗꯕ ꯍꯥꯏꯕꯗꯨꯃꯗꯤ ꯃꯥꯌꯣꯛꯅꯔꯤ, ꯂꯝ ꯁꯥꯡꯕꯅꯤꯅ꯫ ꯅꯨꯃꯤꯠꯁꯤꯒꯤ ꯌꯥꯆꯪꯂꯛꯄ ꯃꯇꯝꯅꯤ꯫ ꯆꯥꯎꯔꯦꯜ ꯃꯐꯤ ꯅꯥꯟꯅ ꯁꯦꯠꯂꯤ꯫ ꯑꯗꯨꯒ ꯊꯥꯕꯜꯂꯩꯒꯤ ꯃꯅꯥꯛ ꯆꯪꯁꯤꯜꯂꯛꯂꯒ, "ꯑꯩ ꯊꯥꯕꯜꯂꯩ, ꯑꯩ ꯁ꯭ꯋꯥꯏ ꯐꯥꯎꯇꯪ ꯊꯣꯛꯎꯒꯦꯅꯦ꯫" "ꯀꯔꯤꯅꯣ? ꯌꯥꯆꯪꯂꯛꯂꯕꯅꯤ, ꯊꯣꯛꯄꯤꯈꯤꯅꯨ꯫" "ꯍꯩ, ꯃꯔꯨꯞ ꯃꯄꯥꯡꯁꯤꯡꯅ ꯁꯨꯡꯊꯣꯛ ꯊꯣꯛꯂꯛꯇ꯭ꯔꯦ, ꯌꯨꯝꯗꯒ ꯂꯩꯇ꯭ꯔꯕ꯭ꯔꯥ ꯍꯥꯏꯗꯨꯅ ꯍꯪꯂꯛꯂꯤꯕꯗꯣ ꯏꯀꯥꯏꯅꯦꯍꯦ꯫ ꯉꯁꯥꯏꯗꯁꯨ ꯅꯃꯥꯡꯗ ꯍꯪꯂꯛꯂꯤꯕꯗꯨꯅꯤ꯫ ꯉꯥꯏꯍꯥꯛꯇꯪ ꯊꯣꯛꯂꯒ ꯁꯛ ꯃꯥꯏ ꯎꯠꯂꯨꯗ꯭ꯔꯕꯗꯤ ꯑꯩꯁꯦ ꯃꯤꯅ ꯈꯨꯜ ꯍꯣꯡꯈ꯭ꯔꯕ꯭ꯔꯥ ꯍꯥꯏꯗꯨꯅ ꯍꯥꯏꯈ꯭ꯔꯅꯤꯅꯦ꯫ ꯅꯨꯄꯤꯅ ꯉꯝꯕꯁꯨ ꯇꯥꯔꯅꯤ꯫" "ꯃꯄꯥ, ꯃꯣꯏ ꯇꯥꯗ ꯅꯪꯕꯨ ꯊꯣꯛꯇꯤꯗꯤ ꯊꯣꯛꯄꯤꯈ꯭ꯔꯅꯨꯗ꯫ ꯅꯆꯥꯒ ꯑꯩꯒ ꯈꯛ ꯂꯩꯍꯧꯕꯁꯦ ꯋꯥꯈꯜ ꯂꯨꯝꯗꯦ ꯍꯥꯏꯕꯅꯤ꯫" "ꯑꯩ ꯊꯥꯕꯜꯂꯩ, ꯁꯣꯏꯇ꯭ꯔꯪ ꯄꯥꯇ꯭ꯔꯪ ꯌꯥꯝ ꯉꯥꯡꯒꯅꯨ꯫ ꯀꯨꯏꯔꯣꯏ, ꯄꯨꯡꯈꯥꯏ ꯐꯥꯔꯣꯏ, ꯁꯠ ꯍꯜꯂꯛꯀꯦ꯫ ꯏꯆꯥ ꯊꯣꯏꯕꯤ, ꯆꯥꯒꯤ ꯉꯥꯃꯨꯛ ꯂꯩꯔꯛꯀꯗꯧꯔꯤꯕꯅꯤꯀꯣ," ꯍꯥꯏꯔꯝꯂꯒ ꯊꯣꯛꯈ꯭ꯔꯦꯗꯣ꯫ ꯊꯦꯡꯖꯤꯜꯂꯛꯂꯦ, ꯃꯝꯁꯤꯜꯂꯛꯂꯦ꯫ ꯃꯄꯨꯔꯣꯏꯕꯗꯤ ꯍꯜꯂꯛꯄ ꯀꯧꯕ ꯂꯩꯇ꯭ꯔꯤ꯫ ꯃꯇꯝ ꯑꯁꯤꯗꯅꯤ ꯏꯕꯦꯇꯣꯝꯕꯤ ꯆꯥꯛꯈꯨꯝ ꯑꯗꯨꯗ ꯂꯩꯔꯤꯉꯩ ꯃꯆꯥꯒꯤ ꯋꯥꯈꯜꯒ ꯀꯥꯎꯊꯣꯛꯂꯦ꯫ ꯈꯪꯅꯤꯡ ꯅꯤꯡꯁꯤꯡꯉꯛꯏ ꯃꯄꯨꯔꯣꯏꯕ ꯍꯜꯂꯛꯇꯕꯒꯤ ꯏꯁꯧ ꯂꯥꯡꯂꯤꯉꯩꯗ꯫ "ꯑꯦ, ꯏꯃꯥꯒꯤ ꯁꯅꯥ, ꯏꯃꯥꯒꯤ ꯁꯅꯥ!" ꯀꯧꯔ ꯀꯧꯔꯒ ꯇꯧꯔꯝꯂꯤꯕ ꯊꯕꯛꯇꯨ ꯊꯥꯗꯣꯛꯂꯒ ꯊꯣꯛꯂꯛꯄꯅꯤ꯫ ꯑꯗꯨꯕꯨ ꯃꯋꯥꯈꯣꯜ ꯃꯅꯤꯈꯣꯜ ꯇꯥꯗꯦ꯫ ꯀꯥꯗꯨꯗ ꯆꯪꯂꯛꯄ ꯃꯇꯝꯗꯗꯤ ꯃꯍꯥꯛ ꯇꯨꯝꯃꯒ ꯂꯩꯔꯝꯃꯤ꯫ ꯑꯗꯨꯒ ꯃꯆꯥꯅꯨꯄꯤꯒꯤ ꯃꯊꯛ ꯑꯗꯨꯗꯅ ꯂꯥꯏ ꯐꯤꯗꯤꯕꯤꯗꯨꯅ ꯑꯍꯤꯡꯗ ꯑꯍꯤꯡꯕ ꯑꯃꯒꯨꯝꯅ ꯃꯊꯕꯥꯛ ꯃꯄꯥꯗꯨꯗ ꯐꯝꯃꯒ ꯂꯩꯔꯝꯂꯤꯕ꯫ ꯈꯪꯄ꯭ꯔꯦꯛ ꯈꯪꯂꯨꯔꯦ ꯃꯍꯥꯛꯇꯤ ꯃꯗꯨ ꯎꯕꯗ꯫ ꯃꯆꯤꯜ ꯑꯗꯨꯗꯁꯨ "ꯏꯃꯥ" ꯍꯥꯏꯗꯨꯅ ꯂꯥꯎꯔꯤ꯫ ꯊꯪꯅ ꯃꯤꯀꯨꯞꯇ ꯆꯪꯁꯤꯜꯂꯛꯂꯒ ꯂꯥꯏ ꯐꯤꯗꯤꯕꯤꯗꯨ ꯄꯥꯏꯔꯒ ꯂꯥꯛꯇꯅ ꯂꯪꯈꯤ꯫ ꯃꯄꯨꯔꯣꯏꯕꯒꯤ ꯐꯃꯨꯡꯒꯤ ꯀꯥꯡꯈꯗꯨꯗ ꯄꯥꯏꯁꯤꯟꯈ꯭ꯔꯦ ꯂꯥꯏ ꯐꯤꯗꯤꯕꯤꯗꯨ꯫ ꯃꯆꯥꯅꯨꯄꯤꯗꯨꯕꯨ ꯄꯥꯈꯠꯄꯒꯤ ꯃꯌꯥꯏꯅ ꯁꯣꯔ ꯍꯣꯜꯂꯤꯕ ꯖꯥꯠꯂ ꯀꯥꯏ ꯌꯦꯡꯉꯤ꯫ ꯑꯗꯨꯒ ꯊꯣꯛ ꯊꯣꯛꯀ ꯅꯣꯛꯏ꯫ ꯆꯥꯛꯆꯥ ꯃꯥꯡꯗ ꯀꯅꯥꯅ ꯇꯨꯝꯃꯨ ꯍꯥꯏ? ꯍꯥ? ꯏꯃꯥ, ꯈꯪꯉꯦ ꯀꯩꯅꯣ ꯏꯃꯥꯅ ꯇꯧꯏꯗꯣ꯫ ꯏꯃꯥꯒꯤ ꯏꯕꯦꯝꯃ ꯁꯅꯥ, ꯂꯥꯎ, ꯆꯥꯛꯈꯨꯝꯗ ꯂꯩꯔꯨꯁꯤ ꯂꯥꯛꯑꯣ꯫" ꯃꯆꯥꯅꯨꯄꯤꯗꯨꯕꯨ ꯄꯝꯈꯠꯂꯤ꯫ "ꯑꯩꯒꯤ ꯂꯥꯏꯗꯤ" ꯍꯥꯏꯗꯨꯅ ꯍꯥꯏꯔꯤ꯫ "ꯍꯩ, ꯀꯔꯤꯒꯤ ꯂꯥꯏꯗꯤꯅꯣ? ꯃꯁꯤ ꯃꯁꯣꯡ ꯄꯥꯛ ꯉꯥꯏꯔꯣꯏꯗꯧꯔꯤ ꯃꯁꯤ꯫ ꯃꯄꯥ ꯐꯪꯉꯦ ꯍꯧꯖꯤꯛꯐꯥꯎ ꯂꯥꯛꯇꯦ꯫ ꯄꯨꯡꯅ 8:30 ꯇꯥꯁꯤꯟꯈ꯭ꯔꯦ꯫ ꯌꯥꯆꯪꯂꯛꯄꯗꯒꯤ ꯊꯣꯛꯈꯤꯕꯗꯨꯃ ꯄꯨꯡꯈꯥꯏꯃꯈꯛꯅꯤ ꯍꯥꯏꯔꯝꯕꯗꯨꯃ꯫" ꯃꯆꯥꯅꯨꯄꯤꯗꯨꯕꯨ ꯄꯝꯂꯒ ꯄꯨꯁꯤꯜꯂꯛꯂꯦ꯫ "ꯏꯃꯥ, ꯑꯩꯒꯤ ꯂꯥꯏꯗꯤ, ꯑꯩꯒꯤ ꯂꯥꯏꯗꯤ ꯄꯤꯌꯣ" ꯍꯥꯏꯗꯅ ꯃꯆꯥꯗꯨꯅ ꯅꯤꯡꯉꯥꯏ ꯇꯧꯏ꯫ ꯑꯗꯨꯕꯨ ꯅꯝꯐꯨꯗ ꯃꯆꯥꯗꯨ ꯅꯥꯍꯣꯡ ꯁꯥꯔꯒ ꯄꯣꯠꯁꯤꯜꯂꯒ ꯆꯥꯛꯇꯨꯁꯨ ꯂꯣꯏꯁꯤꯟꯅꯅꯕ ꯍꯣꯠꯅꯔꯤ꯫ ꯏꯁꯧ ꯂꯥꯡꯅ ꯂꯥꯡꯅ ꯊꯣꯡꯕꯅꯤꯅ ꯑꯍꯥꯟꯕ ꯆꯥꯛꯇꯨꯁꯨ ꯆꯦꯡ ꯆꯪꯗꯅ ꯍꯩꯗꯣꯛꯈ꯭ꯔꯦ꯫ ꯑꯃꯨꯛ ꯅꯧꯅ ꯊꯥꯒꯠꯄꯅꯤ꯫ ꯃꯇꯝ ꯑꯁꯤꯗ ꯈꯪꯍꯧꯗꯅ ꯏꯁꯩꯒ ꯔꯥꯒ ꯑꯃꯗ ꯉꯪ ꯉꯪꯗꯅ ꯆꯥꯎꯔꯦꯜꯗꯣ ꯊꯣꯡꯒꯥꯜ ꯑꯗꯨꯗ ꯆꯪꯉꯛꯂꯤ꯫ ꯃꯍꯥꯛꯅ ꯊꯣꯡꯒꯥꯜ ꯑꯗꯨꯗ ꯍꯦꯛ ꯌꯧꯁꯤꯜꯂꯛꯄꯒ ꯆꯞ ꯂꯦꯞꯄꯤ꯫ ꯀꯔꯤꯒꯨꯝꯕ ꯃꯈꯣꯜ ꯑꯃ ꯇꯥꯔꯗꯨꯅ ꯊꯪꯅꯕ ꯃꯤꯀꯨꯞꯇ ꯏꯕꯦꯇꯣꯝꯕꯤ ꯍꯣꯏꯒꯤ ꯃꯌꯨꯝ ꯇꯝꯅ ꯌꯦꯡꯂꯨꯕꯗ ꯏꯃꯨꯡꯗ ꯃꯤ ꯂꯩꯕꯒꯤ ꯃꯑꯣꯡꯗ ꯃꯩ ꯉꯥꯟꯅ ꯊꯥꯟꯕꯒꯤ ꯃꯩꯉꯥꯜ ꯌꯨꯝꯒꯤ ꯀꯥꯆꯤꯟ ꯀꯣꯌꯥꯗꯨꯗꯒꯤ ꯐꯥꯎꯗꯣꯔꯛꯂꯤꯕꯗꯨ ꯎꯏ꯫ "ꯀꯅꯥꯕꯨ ꯂꯩꯕꯖꯥꯠꯅꯣ?" ꯍꯥꯏ ꯏꯁꯩꯒ ꯉꯪ ꯉꯪꯗꯅ ꯆꯪꯉꯛꯂꯤ꯫ "ꯊꯣꯡ ꯍꯥꯡꯉꯨ, ꯊꯣꯡ ꯍꯥꯡꯉꯨ, ꯑꯩ ꯊꯣꯡ ꯊꯤꯜꯂꯤ꯫" "ꯍꯥꯡꯉꯣꯏ, ꯂꯩꯌꯨ ꯑꯗꯨꯝ, ꯃꯥꯡꯒꯣꯟꯗ ꯂꯦꯛꯎ ꯉꯁꯤꯗꯤ꯫" "ꯍꯩ ꯅꯨꯄꯤ, ꯊꯣꯡ ꯍꯥꯡꯉꯨ ꯍꯥꯏꯕꯅꯤꯅꯦ, ꯀꯧꯈꯥꯏꯔꯛꯂꯒꯦ꯫" "ꯍꯣ, ꯃꯥꯡꯒꯣꯟꯗ ꯂꯦꯛꯑꯣꯏꯗꯤ ꯂꯦꯛꯑꯣ ꯀꯣ, ꯃꯥꯡꯒꯣꯟꯗ ꯂꯦꯛꯄ ꯇꯜꯂꯒꯅꯅꯦ, ꯆꯠꯂꯣ, ꯅꯃꯥꯟꯅꯕꯒꯤ ꯃꯌꯨꯝꯗꯔ ꯀꯩꯅꯣ ꯂꯦꯛꯎꯁꯨ ꯆꯠꯂꯣ꯫" "ꯊꯣꯡ ꯍꯥꯡꯉꯨꯀꯣ꯫" ꯍꯤꯗꯥꯛꯇꯣ ꯄꯨꯡꯉꯩ ꯉꯥꯎꯔꯒ ꯂꯥꯛꯂꯤ꯫ ꯊꯣꯡꯖꯤꯟ ꯄꯥꯟꯗꯨꯗ ꯃꯈꯨꯠꯇꯣ ꯄꯨꯜꯂꯔꯒ, ꯃꯈꯨꯗꯨꯗ ꯊꯝꯂꯔꯒ ꯎꯏꯈ꯭ꯔꯦ꯫ ꯃꯇꯝ ꯑꯁꯤꯗ ꯃꯥꯡꯒꯣꯜ ꯎꯔꯤ ꯇꯥꯐꯝꯗꯨꯗꯒꯤ ꯇꯞꯅ ꯇꯞꯅ ꯃꯈꯣꯡ ꯊꯥꯡꯒꯠꯂꯛꯂꯤꯕꯗꯣ, ꯀꯥꯈꯠꯂꯛꯂꯤꯕꯗꯣ ꯆꯥꯎꯔꯦꯜ ꯃꯁꯥꯗꯗꯤ ꯏꯊꯤꯜ ꯑꯃꯗꯤ ꯐꯥꯎꯏ꯫ ꯃꯆꯤꯜꯗꯁꯨ ꯁꯣꯜꯂꯤ꯫ "ꯍꯩ, ꯀꯅꯥꯅꯣ? ꯅꯨꯃꯤꯗꯥꯡꯁꯤꯗ ꯂꯥꯛꯀꯅꯨ꯫ ꯆꯣ, ꯆꯣ, ꯆꯣ꯫" ꯃꯈꯨꯠꯀꯗꯣ ꯊꯥꯡꯒꯠꯂꯒ "ꯆꯠꯂꯣ, ꯆꯠꯂꯣ" ꯏꯪꯒꯤꯠ ꯇꯧꯔꯤ꯫ ꯑꯗꯨꯕꯨ ꯆꯥꯎꯔꯦꯜ ꯃꯃꯤꯠꯃꯛꯅ ꯄꯥꯡꯊꯣꯛꯂꯒ ꯌꯦꯡꯂꯨꯕꯗꯤ ꯇꯧꯕ ꯅꯠꯇꯦꯀꯣ꯫ ꯃꯇꯝ ꯑꯁꯤꯗ ꯐꯤꯕꯝ ꯑꯗꯨꯁꯨ ꯀꯅꯥꯅꯣ ꯀꯔꯤꯅꯣꯗꯤ ꯈꯪꯗꯈꯩ ꯃꯍꯥꯛ ꯐꯝꯂꯤꯕꯗꯨꯒꯤ ꯃꯅꯥꯛ ꯇꯝꯅ ꯈꯣꯡ ꯊꯥꯡꯖꯤꯜꯂꯛꯂꯒ ꯃꯃꯥꯡꯗꯨꯗ ꯆꯞ ꯂꯦꯞꯈꯤ꯫ "ꯍꯩ, ꯆꯠꯂꯣ, ꯆꯠꯂꯣꯗꯅ" ꯍꯥꯏꯔꯒ ꯐꯠ ꯂꯥꯎꯅ ꯃꯃꯥꯏ ꯅꯣꯝꯈꯠꯂꯛꯄꯗ, "ꯂꯥꯛꯑꯣ, ꯆꯪꯉꯁꯤ ꯂꯥꯛꯑꯣ꯫ ꯀꯅꯥꯗꯅꯣ ꯅꯪꯅ ꯍꯥꯏꯔꯤꯗꯣ? ꯍꯥ? ꯑꯩꯅ ꯍꯦꯛ ꯊꯣꯡ ꯂꯣꯟꯁꯤꯜꯂ ꯂꯩꯈ꯭ꯔꯗꯤ ꯅꯪ ꯃꯄꯥꯜꯁꯤꯗ ꯂꯦꯛꯆꯅꯤ꯫" "ꯍꯣꯏ, ꯊꯥꯕꯜꯂꯩ꯫" "ꯂꯥꯛꯑꯣ꯫" ꯋꯥꯟꯈꯠꯂꯒ ꯃꯄꯨꯔꯣꯏꯕꯗꯨꯕꯨ ꯏꯃꯨꯡꯗ ꯄꯨꯁꯟꯈ꯭ꯔꯦ꯫ "ꯅꯪ ꯍꯧꯖꯤꯛ ꯏꯃꯥꯡꯗ ꯂꯦꯞꯄꯤꯗꯨ ꯀꯅꯥꯅꯣ?" "ꯅꯌꯨ ꯊꯛꯆꯜꯂꯒꯅꯦ, ꯅꯨꯃꯤꯗꯥꯡꯁꯤꯗ ꯀꯤꯅꯒ ꯀꯤꯕꯅꯦ, ꯆꯣꯏꯔꯣꯝ ꯄꯥꯔꯣꯟ ꯉꯥꯡꯅꯨꯀꯣ꯫ ꯑꯩꯅ ꯉꯁꯤ ꯏ ꯀꯥꯔꯛꯇꯅ ꯅꯨꯄꯥꯒꯅꯦ, ꯃꯩꯌꯥꯁꯦ ꯐꯥꯛꯇꯣꯛꯑꯒꯅꯦ, ꯊꯛꯅꯤꯡꯕ꯭ꯔꯥ ꯍꯥꯏꯗꯅ ꯏꯁꯤꯡ ꯑꯣꯏꯅ ꯀꯜꯂꯒ ꯖꯔ ꯖꯔ ꯍꯦꯛ ꯍꯩꯔꯗꯤ꯫" ꯌꯨ ꯉꯥꯎꯔꯒ ꯂꯥꯛꯂꯤꯕ ꯃꯄꯥ ꯃꯅꯥꯛꯇꯨꯗ ꯃꯃꯥꯅ ꯍꯧꯖꯤꯛꯇ ꯅꯥꯑꯣꯡ ꯊꯥꯈꯤꯕꯗ ꯉꯥꯏꯔꯤꯕꯤ ꯁꯅꯥꯗꯨ ꯆꯦꯟꯁꯤꯜꯂꯛꯂꯒ, "ꯕꯕꯥ, ꯕꯕꯥ, ꯂꯥꯏꯙꯤ ꯄꯤꯌꯣ, ꯑꯩꯒꯤ ꯂꯥꯏꯙꯤ ꯃꯃꯥꯅ ꯄꯤꯗ꯭ꯔꯦ꯫" ꯃꯁꯤꯅ ꯃꯔꯣꯜ ꯑꯃ ꯃꯆꯥꯗꯣ ꯑꯃꯨꯛ ꯐꯨꯏ, ꯃꯄꯨꯔꯣꯏꯕ ꯑꯃꯨꯛ ꯉꯥꯡꯅꯩ, ꯆꯥꯛꯇꯨꯁꯨ ꯊꯤꯅꯕ ꯍꯣꯠꯅꯔꯤ꯫ ꯄꯨꯔꯥ ꯃꯀꯣꯛꯁꯦ ꯆꯥꯏꯔꯦꯗꯣ ꯃꯍꯥꯛꯇꯤ ꯊꯥꯕꯜꯂꯩ꯫ ꯎꯆꯤꯟ ꯅꯥꯆꯤꯟꯅ ꯃꯄꯨꯔꯣꯏꯕꯗꯨꯁꯨ ꯆꯥꯛ ꯄꯤꯖꯔꯒ ꯇꯨꯝꯍꯟꯈ꯭ꯔꯦ꯫ ꯃꯆꯥꯁꯨ ꯃꯍꯥꯛꯅ ꯃꯅꯝꯗ ꯇꯥꯟ ꯊꯥꯔ ꯊꯥꯔꯒ ꯍꯨꯝ ꯍꯨꯝ ꯍꯥꯏꯗꯨꯅ ꯁꯨꯝꯂꯦ꯫ ꯃꯇꯝ ꯑꯁꯤꯗ ꯊꯥꯕꯜꯂꯩ ꯃꯃꯥꯡꯒꯤ ꯊꯧꯗꯣꯛꯁꯤꯡꯗꯣ ꯑꯃꯨꯛ ꯅꯧꯍꯧꯅꯅ ꯅꯤꯡꯁꯤꯡꯉꯛꯏ꯫ ꯅꯤꯡꯁꯤꯡꯂꯛꯄꯗꯅꯤ ꯃꯍꯥꯛ ꯃꯁꯥꯅꯤꯈꯩꯁꯨ ꯀꯤꯔꯤꯕ꯫ ꯃꯊꯟꯇꯁꯨ ꯃꯆꯤꯜ ꯑꯗꯨꯗ ꯁꯣꯜꯂꯤ꯫ "ꯇꯨꯝꯕꯁꯤ ꯌꯥꯔꯣꯏꯗꯧꯔꯤ ꯇꯧꯔꯤꯁꯦ꯫ ꯑꯣꯟꯊꯣꯛꯅ ꯀꯤꯈ꯭ꯔꯦꯗ ꯑꯩꯁꯦ꯫ ꯇꯨꯝꯃꯨ, ꯇꯨꯝꯃꯨ꯫ ꯑꯉꯥꯡꯁꯤꯗꯤ ꯇꯨꯝꯈ꯭ꯔ ꯃꯥꯜꯂꯦꯅꯦ꯫ ꯑꯩꯅ ꯉꯁꯥꯏ ꯑꯩꯈꯣꯏ ꯁꯨꯝꯃꯤꯁꯤꯗꯤ꯫ ꯐꯔꯦ, ꯇꯨꯝꯖꯔꯁꯅꯨ꯫" ꯁꯤ ꯍꯥꯏꯔꯒ ꯃꯍꯥꯛꯁꯨ ꯃꯆꯥꯂꯣꯝꯗ ꯑꯣꯟꯁꯤꯜꯂ ꯆꯦꯞꯄꯝꯕꯗꯒꯤ ꯃꯁꯥꯗꯨ ꯂꯣꯡꯅ ꯅꯤꯡꯁꯥ ꯁꯣꯔ ꯑꯃ ꯁꯥꯡꯅ ꯍꯣꯟꯗꯣꯛꯂꯒ ꯇꯨꯝꯂꯒꯦꯗꯅ ꯃꯃꯤꯠ ꯎꯏꯁꯤꯟꯕꯒꯅꯤ ꯃꯄꯥꯜꯗꯒꯤ "ꯊꯥꯕꯜꯂꯩ! ꯊꯥꯕꯜꯂꯩ!" ꯀꯧꯔꯛꯂꯤꯕ꯫ ꯃꯃꯤꯠ ꯐꯠ ꯄꯥꯡꯉꯤ꯫ "ꯀꯅꯥꯅꯣꯅꯦ ꯃꯈꯣꯟꯁꯤꯕꯨ? ꯏꯆꯦ ꯏꯕꯦꯇꯣꯝꯕꯤꯒꯤ ꯅꯠꯇ꯭ꯔꯅꯦ?" ꯁꯤꯈ꯭ꯔꯦ ꯍꯥꯏꯕꯗꯨ ꯋꯥꯈꯜ ꯑꯣꯏꯔꯨꯗꯕꯒꯤꯅꯤ꯫ ꯊꯪꯅꯕ ꯃꯤꯀꯨꯞꯇ ꯈꯪꯅꯤꯡ ꯅꯤꯡꯁꯤꯡꯉꯛꯏ꯫ "ꯀꯅꯥꯅꯣ? ꯏꯆꯦ ꯏꯕꯦꯇꯣꯝꯕꯤꯗꯤ ꯂꯩꯈꯤꯗ꯭ꯔꯦꯅꯦ꯫ ꯀꯅꯥꯅꯣ ꯁꯤꯅ?" ꯀꯧꯔꯛꯄꯗꯨꯁꯨ ꯆꯞ ꯂꯦꯞꯈꯤ꯫ ꯃꯇꯝ ꯑꯁꯤꯗ, "ꯂꯥꯛꯑꯣꯀꯣ, ꯂꯥꯛꯑꯣꯀꯣ, ꯃꯤ ꯁꯨꯔꯕꯅꯤꯀꯣ, ꯂꯥꯛꯑꯣꯀꯣ, ꯅꯈꯣꯏꯒꯤ ꯑꯃꯠꯇ ꯊꯣꯛꯂꯛꯇ꯭ꯔꯤ" ꯍꯥꯏꯗꯨꯅ ꯂꯥꯎꯔꯝꯂꯒ ꯃꯪ ꯂꯩꯔꯤꯕ ꯁꯣꯝꯗ ꯆꯠꯈ꯭ꯔꯤꯕꯗꯨ ꯃꯍꯥꯛ ꯁꯃꯤꯟ ꯐꯪꯂꯤ꯫ ꯃꯗꯨꯗꯒꯤ ꯃꯍꯥꯛ ꯃꯁꯥꯗꯨ ꯀꯤꯊꯤ ꯀꯤꯔꯨꯝ ꯇꯧꯅ ꯊꯥꯕꯜꯂꯩ, "ꯀꯔꯤꯅꯣ ꯇꯧꯔꯤꯁꯤꯕꯣ?" ꯃꯄꯨꯔꯣꯏꯕꯒꯤ ꯃꯅꯥꯛ ꯆꯪꯁꯤꯜꯂꯤ꯫ ꯀꯤꯅ ꯀꯤꯅ ꯍꯧꯒꯠꯂꯒ ꯃꯄꯨꯔꯣꯏꯕ ꯃꯁꯥ ꯅꯣꯝꯂꯤ꯫ ꯑꯗꯨꯕꯨ ꯌꯨ ꯄꯨꯡꯃꯩ ꯊꯛꯈ꯭ꯔꯕꯅꯤꯅ ꯍꯧꯒꯠꯂꯛꯄ ꯍꯥꯏꯕꯗꯨꯃꯗꯤ ꯍꯧꯒꯠꯂꯛꯇ꯭ꯔꯦ꯫ ꯇꯔꯪ ꯑꯃꯗ ꯎꯝ ꯎꯝ ꯇꯧꯅ ꯇꯨꯝꯂꯦ꯫ ꯊꯥꯡꯒ ꯃꯤꯀꯨꯞꯇ ꯃꯪ ꯑꯁꯤꯗꯒꯤ ꯇꯁꯦꯡ ꯇꯁꯦꯡꯅ ꯃꯤꯀꯞ ꯃꯤꯔꯥꯎꯈꯣꯜ ꯀꯌꯥꯅ ꯅꯤꯜꯂꯔꯦ꯫ ꯍꯦꯛꯇ ꯎꯔꯥꯎ ꯊꯔꯥꯎꯅ ꯁꯥꯇ꯭ꯔ ꯑꯃꯒꯤ ꯃꯑꯣꯡꯗ ꯀꯞꯂꯛꯄꯗꯧꯅ꯫ ꯊꯥꯕꯜꯂꯩ ꯃꯍꯥꯛꯁꯨ ꯃꯃꯥꯏ ꯃꯃꯤꯠ ꯍꯨꯃꯥꯡ ꯀꯥꯡꯈꯩ ꯏꯕꯦꯇꯣꯝꯕꯤꯅ ꯇꯧꯈꯤꯕ ꯐꯤꯕꯝ ꯑꯗꯨꯃꯛ ꯃꯅꯥꯀꯣꯡꯗꯨꯗ ꯃꯈꯨꯠ ꯀꯟꯅ ꯃꯦꯟꯁꯤꯜꯂꯒ ꯃꯃꯤꯠꯇꯨ ꯀ꯭ꯔꯣꯛ ꯀ꯭ꯔꯣꯛ ꯑꯣꯟꯅ ꯂꯝꯌꯥꯏꯗꯨꯗ ꯐꯝꯅ ꯀꯤꯅ ꯂꯩꯔꯤ꯫ ꯀꯔꯤ ꯃꯇꯧꯅꯣ ꯃꯉꯣꯟꯗ ꯇꯧꯔꯛꯂꯤꯕ? ꯏꯕꯦꯇꯣꯝꯕꯤꯒꯨꯝꯅ ꯃꯍꯥꯛꯁꯨ ꯇꯧꯒꯗꯧꯔꯤꯕ꯭ꯔꯥ? ꯁꯨꯝꯅ ꯑꯍꯤꯡꯒꯤ ꯃꯇꯝ ꯑꯗꯨꯃꯗꯤ ꯍꯧꯈ꯭ꯔꯦ꯫ ꯅꯣꯡꯉꯥꯜꯂꯛꯄꯗ ꯆꯥꯎꯔꯦꯜꯅ ꯃꯤꯀꯞ ꯊꯣꯛꯂꯛꯄꯗꯗꯤ ꯃꯍꯥꯛꯀꯤ ꯅꯨꯄꯤꯗꯨꯗꯤ ꯐꯃꯥꯡꯗꯨꯗ ꯂꯩꯕꯥꯛꯇꯨꯗ ꯍꯦꯛꯇ ꯃꯁꯥꯗꯣ ꯍꯤꯞꯂꯒ ꯂꯩꯔꯝꯃꯤ꯫ "ꯍꯩ, ꯊꯥꯕꯜꯂꯩ!" ꯀꯨꯝꯊꯔꯒ ꯃꯍꯥꯛꯀꯤ ꯅꯨꯄꯤꯗꯨꯕꯨ ꯐꯠ ꯂꯥꯎꯅ ꯍꯧꯒꯠꯂꯦ꯫ "ꯀꯔꯤꯅꯣꯅꯦ ꯃꯁꯤꯒꯤ ꯅꯨꯄꯤꯁꯤꯕꯣ? ꯊꯥꯕꯜꯂꯩ!" ꯃꯁꯥꯗꯨ ꯅꯣꯝꯂꯒ ꯍꯧꯗꯣꯛꯂꯦ꯫ ꯑꯃꯗꯨꯗꯤ ꯃꯍꯥꯛ ꯑꯗꯨ ꯀꯤꯅ ꯀꯤꯅ ꯐꯤꯕꯝ ꯃꯑꯣꯡ ꯑꯃꯗ ꯃꯃꯤꯠꯀ ꯀ꯭ꯔꯣꯛ ꯀ꯭ꯔꯣꯛ ꯑꯣꯜꯂꯝꯕꯗꯒꯤ ꯋꯥꯈꯜ ꯃꯥꯡꯈ꯭ꯔꯕ ꯖꯥꯠꯅꯤ꯫ ꯃꯁꯥꯗꯨ ꯇꯥꯔꯪ ꯏꯆꯠ ꯆꯠꯉꯩ "ꯍꯨꯝ, ꯍꯨꯝ" ꯍꯥꯏꯔꯒ ꯍꯧꯒꯠꯂꯛꯏ꯫ "ꯍꯩ, ꯂꯩꯕꯥꯛꯁꯤꯗ ꯀꯔꯤꯅꯣꯅꯦ ꯅꯪꯕꯣ? ꯍꯥ? ꯀꯔꯤ ꯇꯧꯔꯤꯕꯅꯣ ꯅꯪꯕꯣ?" "ꯃꯁꯤ ꯅꯨꯄꯤꯁꯤꯀꯣ, ꯑꯩꯅ ꯊꯛꯑꯒ ꯃꯥꯅ ꯑꯣꯏꯅ ꯉꯥꯎꯔꯕ꯭ꯔꯥ ꯀꯩꯅꯣ ꯇꯧꯔꯤꯅꯦ꯫ ꯑꯩꯅ ꯐꯃꯨꯡꯗ, ꯃꯥꯅ ꯇꯨꯝꯐꯝ ꯂꯩꯇꯕꯗꯧꯅ ꯂꯝꯌꯥꯏꯁꯤꯗ, ꯂꯩꯕꯥꯛꯁꯤꯗꯒ ꯃꯣꯟ ꯀꯥꯡ ꯅꯥꯆꯟꯒ ꯆꯪꯉꯝ ꯇꯥꯔꯤꯅꯦ ꯃꯁꯦ꯫ ꯍꯧꯒꯠꯂꯨꯅꯦꯍꯦ ꯅꯪꯕꯣ!" ꯊꯥꯕꯜꯂꯩ ꯃꯃꯤꯠ ꯈꯪꯆꯤꯡ ꯁꯤꯡꯏ꯫ ꯃꯃꯤꯠ ꯁꯤꯡꯂꯨꯕꯗ ꯃꯄꯨꯔꯣꯏꯕꯅ ꯃꯅꯥꯛꯇ ꯂꯩꯔꯝꯕꯗꯨꯗ, "ꯅꯣꯡꯉꯥꯜꯂꯕ꯭ꯔꯣ?" "ꯍꯩ, ꯅꯣꯡꯉꯥꯟꯕꯗ ꯅꯠꯇꯦꯅꯦ, ꯅꯨꯃꯤꯠ ꯊꯣꯛꯂꯛꯇꯧ ꯇꯧꯔꯝꯃꯅꯤꯅꯦ꯫ ꯉꯔꯥꯡ ꯍꯤꯗꯥꯛ ꯉꯥꯎꯈꯤꯕ ꯑꯩꯅ ꯍꯧꯒꯠꯂꯛꯄ ꯍꯥꯏꯁꯤꯗꯕꯨ ꯀꯥꯏ ꯉꯟꯗꯣꯔꯤꯕꯅꯣ? ꯑꯁ, ꯊꯕꯛ ꯂꯣꯏꯅ ꯁꯣꯏꯕ ꯇꯥꯔꯦ" ꯍꯥꯏꯔꯒ ꯐꯠ ꯂꯥꯎꯅ ꯊꯥꯕꯜꯂꯩ ꯍꯧꯒꯠꯈ꯭ꯔꯦ꯫ ꯉꯔꯥꯡꯒꯤꯗꯨꯒ ꯄꯨꯡ ꯀꯥꯎ꯫ ꯏꯃꯨꯡꯒꯤ ꯊꯕꯛ ꯏꯪꯈꯥꯡ ꯀꯌꯥꯁꯨ ꯃꯊꯟꯇ ꯅꯣꯝꯖꯔꯦ꯫ ꯅꯣꯡ ꯉꯥꯜꯂꯛꯂꯦ꯫ ꯅꯣꯡ ꯃꯄꯨꯡ ꯐꯥꯅ ꯉꯥꯜꯂꯛꯂꯕꯅꯤꯅ ꯊꯥꯕꯜꯂꯩꯁꯨ ꯆꯥꯛꯈꯨꯝꯗ ꯆꯪꯂꯒ ꯆꯥꯛ ꯊꯣꯡꯒꯠꯂꯤ꯫ ꯃꯆꯥꯅꯨꯄꯤ ꯑꯗꯨꯅ ꯀꯗꯥꯏꯗ ꯂꯩꯈ꯭ꯔꯕꯅꯣꯁꯨ ꯈꯪꯗꯦ꯫ ꯃꯄꯨꯔꯣꯏꯕꯗꯨꯁꯨ ꯃꯍꯥꯛꯅ ꯊꯕꯛ ꯑꯃꯇꯪ ꯆꯠꯄꯤꯌꯨ ꯍꯥꯏꯗꯅ ꯊꯥꯈꯤꯕꯅꯤ꯫ ꯀꯔꯤ ꯊꯕꯛꯅꯣ? ꯏꯃꯨꯡꯒꯤ ꯁꯨꯝꯆꯤꯠ ꯂꯩꯇ꯭ꯔꯦ, ꯀꯩꯊꯦꯜꯗꯒꯤ ꯁꯨꯝꯆꯤꯠ ꯑꯃꯇꯪ ꯌꯦꯡꯕꯤꯔꯨꯆꯣ ꯍꯥꯏꯗꯅ꯫ ꯄꯔꯞ ꯄꯔꯞ ꯃꯍꯥꯛꯁꯨ ꯃꯆꯥꯅꯨꯄꯤꯗꯨ ꯉꯔꯥꯡꯒꯤ ꯃꯑꯣꯡꯒꯨꯝ ꯑꯃꯨꯛ ꯇꯧꯔꯝꯒꯗ꯭ꯔꯥ ꯍꯥꯏꯗꯅ ꯄꯥꯈꯠꯇꯅ ꯊꯣꯔꯛꯄ꯫ ꯀꯥꯗꯨꯗꯤ ꯂꯩꯇ꯭ꯔꯦ꯫ ꯃꯔꯨꯞ ꯊꯣꯛꯂꯛꯄ ꯃꯇꯝꯗ ꯃꯪꯒꯣꯜ ꯆꯨꯔꯤ ꯇꯥꯐꯝꯗꯨꯗ ꯐꯝꯃꯒ ꯃꯈꯣꯡꯗꯣ ꯍꯥꯏꯔꯒ ꯂꯩꯔꯝꯃꯤ꯫ "ꯏꯃꯥꯒꯤ ꯏꯕꯦꯝꯃ ꯁꯅꯥ!" ꯃꯆꯥꯒꯤ ꯃꯅꯥꯛ ꯆꯪꯁꯤꯜꯂꯨꯕꯗꯗꯤ ꯂꯥꯏ ꯐꯤꯗꯦꯕꯤꯗꯨ ꯃꯆꯥꯅ ꯀꯣꯜꯂꯒ ꯂꯩꯔꯝꯃꯤ꯫ "ꯍꯩ, ꯅꯪꯗꯤ ꯀꯗꯥꯏꯗꯒꯤꯅꯣ ꯁꯦ?" "ꯏꯃꯥ, ꯇꯧꯅꯨ, ꯇꯧꯅꯨ!" ꯍꯥꯏꯔꯒ ꯂꯥꯏ ꯐꯤꯗꯦꯕꯤꯗꯨ ꯃꯇꯨꯡꯗꯨꯗ ꯂꯣꯠꯂꯤ, ꯃꯃꯥꯅ ꯃꯨꯟꯗꯅꯕꯅꯤ ꯍꯥꯏꯗꯅ꯫ "ꯀꯗꯥꯏꯗꯒꯤ ꯅꯪ ꯂꯧꯊꯣꯛꯂꯤꯕꯅꯣ?" "ꯏꯃꯥ, ꯕꯕꯥꯒꯤ ꯀꯥꯡꯒꯗ ꯅꯪꯅ ꯂꯪꯁꯜꯂꯤꯕ ꯅꯠꯇ꯭ꯔꯥ? ꯀꯥꯡꯒꯗ ꯂꯩꯔꯝꯃꯤ, ꯑꯩꯅ ꯎꯔꯛꯄꯗꯒꯤ ꯈꯨꯟꯕꯅꯤ꯫" "ꯁꯤ ꯑꯉꯥꯡꯁꯤꯃ꯫ ꯍꯣꯏꯗ, ꯃꯥꯏ ꯄꯥꯏꯖꯔꯁꯤꯅꯤꯗ꯫ ꯑꯩ ꯃꯨꯟꯗꯗꯤ ꯃꯨꯜꯂꯔꯣꯏꯒꯦ꯫ ꯃꯁꯤ ꯅꯤꯡꯉꯥꯏ ꯌꯥꯝ ꯀꯜꯂꯤ꯫ ꯉꯥꯡꯅ ꯁꯛꯅꯕ ꯑꯁꯨꯛ ꯋꯥꯕ ꯑꯉꯥꯡꯁꯤꯕꯨ" ꯍꯥꯏꯗꯨꯅ ꯃꯆꯥꯗꯨ ꯂꯥꯏ ꯐꯤꯗꯦꯕꯤ ꯄꯥꯏꯍꯟꯅ ꯄꯥꯏꯍꯟꯅ ꯏꯃꯨꯡꯗ ꯃꯈꯨꯠ ꯁꯝꯂꯒ ꯄꯨꯁꯟꯈꯤ꯫ ꯆꯥꯎꯔꯦꯜꯁꯨ ꯑꯗꯨꯃꯛ ꯀꯩꯊꯦꯜꯗ ꯀꯥꯔꯛꯄ ꯃꯇꯝꯗ ꯅꯍꯥꯟꯗꯤ ꯋꯥꯈꯜ ꯑꯣꯏꯔꯨꯗꯕꯅꯤ, ꯉꯁꯤꯗꯤ ꯃꯆꯥꯅꯨꯄꯤꯒꯤ ꯂꯥꯏ ꯐꯤꯗꯦꯕꯤ ꯃꯃꯥꯅ ꯂꯪꯊꯣꯛꯈ꯭ꯔꯦ ꯍꯥꯏꯕꯗꯨꯅ ꯂꯪꯊꯣꯛꯈ꯭ꯔꯕ ꯂꯥꯏ ꯐꯤꯗꯦꯕꯤ ꯑꯃꯨꯛ ꯈꯨꯟꯕ ꯍꯧꯅꯗꯦ ꯈꯜꯂꯔꯗꯨꯅ ꯃꯆꯥꯒꯤ ꯂꯥꯏ ꯐꯤꯗꯦꯕꯤ ꯑꯃ ꯂꯩꯒꯦꯗꯅ ꯍꯅꯨꯕꯤꯗꯨ ꯊꯤꯔꯛꯄꯅꯤ꯫ ꯑꯗꯨꯕꯨ ꯉꯁꯤꯁꯨ ꯂꯥꯏ ꯐꯤꯗꯦꯕꯤ ꯌꯣꯟꯕꯤ ꯍꯅꯨꯕꯤꯒꯤ ꯄꯣꯠꯐꯝꯗꯨꯗꯤ ꯏꯍꯥꯡ ꯍꯥꯡꯂꯝꯃꯤ꯫ ꯅꯥꯀꯜꯗ ꯍꯪꯂꯨꯕꯗꯁꯨ ꯃꯍꯥꯛ ꯂꯥꯛꯈꯤꯗꯕ ꯀꯨꯏꯔꯦꯗꯅ ꯄꯥꯎꯈꯨꯝꯂꯛꯏ꯫ ꯃꯆꯥꯅꯨꯄꯤꯒꯤ ꯂꯥꯏ ꯐꯤꯗꯦꯕꯤꯗꯨ ꯂꯩꯗꯅ ꯌꯨꯝ ꯌꯧꯔꯛꯂꯒ ꯅꯤꯡꯉꯥꯏ ꯇꯧꯒꯗ꯭ꯔꯥ ꯈꯟꯅ ꯈꯟꯅ ꯂꯥꯛꯈꯤꯕꯅꯤ ꯃꯍꯥꯛꯁꯨ꯫ ꯃꯌꯨꯝ ꯌꯧꯔꯛꯄꯒ ꯃꯆꯥꯅꯨꯄꯤꯗꯨꯗꯤ ꯂꯥꯏ ꯐꯤꯗꯦꯕꯤꯗꯨ ꯄꯥꯏꯔꯒ ꯁꯥꯟꯅꯔꯒ ꯂꯩꯔꯝꯃꯦ꯫ "ꯃꯃꯥ, ꯏꯆꯥꯒꯤ ꯂꯥꯏ ꯐꯤꯗꯦꯕꯤꯁꯦ ꯅꯪꯅ ꯑꯃꯨꯛ ꯈꯨꯜꯂꯒ ꯄꯥꯏꯍꯜꯂꯤꯕ꯭ꯔꯣ? ꯂꯪꯊꯣꯛꯈ꯭ꯔꯕ ꯂꯥꯏ ꯐꯤꯗꯦꯕꯤ ꯈꯨꯜꯂꯒ ꯄꯥꯏꯍꯟꯕ ꯐꯠꯇꯦꯅꯦ꯫" "ꯅꯪꯒꯤ ꯀꯥꯡꯒꯗ ꯂꯪꯁꯤꯟꯈꯤꯕꯅꯤ꯫ ꯃꯥꯅ ꯎꯔꯗꯨꯅ ꯑꯃꯨꯛ ꯈꯨꯜꯂꯒ ꯄꯥꯏꯔꯝꯃꯦ꯫" "ꯑꯣ, ꯑꯣ, ꯑꯣ, ꯏꯃꯨꯡꯗ ꯑꯣꯏꯔꯕꯗꯤ ꯌꯥꯏ꯫ ꯑꯗꯨ ꯐꯠꯇꯦꯀꯣ꯫ ꯃꯇꯨꯡꯗ ꯑꯗꯨꯃꯥꯏꯅ ꯂꯥꯏ ꯐꯤꯗꯦꯕꯤꯗ ꯂꯪꯕ ꯈꯣꯠꯄ ꯇꯧꯒꯅꯨ꯫" "ꯑꯁ, ꯅꯄꯥ ꯅꯆꯥꯁꯤ ꯆꯞ ꯍꯦꯛ ꯃꯥꯟꯅꯩ ꯍꯥꯏ꯫" "ꯏꯆꯥ ꯊꯣꯏꯕꯤ, ꯏꯆꯥ ꯁꯅꯥ, ꯏꯆꯥꯗꯤ ꯃꯔꯝ ꯃꯣꯛꯏ, ꯏꯔꯦꯟꯖꯅ ꯁꯥꯟꯅꯔ ꯂꯩꯒꯗꯧꯅꯤꯀꯣ ꯂꯥꯏ ꯐꯤꯗꯦꯕꯤꯗꯣ꯫" "ꯍꯣꯏ ꯕꯕꯥ꯫ ꯑꯗꯨ ꯕꯕꯥ, ꯑꯩꯒꯤ ꯂꯥꯏ ꯐꯤꯗꯦꯕꯤꯁꯦ ꯌꯥꯝꯅ ꯅꯨꯡꯁꯤꯉꯣ꯫ ꯑꯩꯕꯨꯁꯨ ꯃꯍꯥꯛꯅ ꯌꯥꯝꯅ ꯂꯨꯅ ꯇꯧꯕꯤ꯫" "ꯑꯗꯨꯕꯨꯗꯤ ꯏꯄꯥꯅ ꯂꯩꯕꯅꯤꯗꯅ" ꯍꯥꯏ ꯃꯃꯥꯅ꯫ "ꯇꯧꯔꯝꯅꯤ, ꯇꯧꯔꯝꯅꯤ꯫ ꯃꯔꯣꯟ ꯌꯥꯝ ꯊꯣꯛꯄꯅꯤꯅ꯫ ꯅꯪꯒꯤ ꯂꯥꯏ ꯐꯤꯗꯦꯕꯤꯗꯣ ꯏꯆꯥ, ꯃꯃꯣꯏꯒꯗꯤ ꯊꯣꯛꯇꯕ꯭ꯔꯣ? ꯅꯪꯒꯤ ꯅꯄꯥ ꯃꯃꯣꯏ ꯆꯥꯎꯕꯁꯤꯒꯨꯝꯅ?" ꯍꯤꯍꯤ ꯍꯤꯍꯤ ꯅꯣꯛꯂꯦ꯫ "ꯊꯣꯛꯇꯦ ꯏꯃꯥ" ꯍꯥꯏꯔꯦ꯫ ꯃꯁꯤ ꯅꯨꯄꯤꯁꯤꯃ ꯑꯉꯥꯡ ꯃꯃꯥꯡꯁꯤꯗꯀꯣ꯫ "ꯏꯁ, ꯅꯃꯣꯏ ꯊꯣꯛꯄꯗꯤ ꯅꯆꯥꯏ ꯃꯃꯥꯡ ꯍꯥꯏꯅ ꯈꯥꯏꯗꯦ, ꯚꯣꯠ ꯚꯣꯠ ꯊꯣꯛꯏ꯫ ꯁꯤ ꯄꯟꯕꯁꯤꯅ ꯑꯉꯥꯡ ꯃꯃꯥꯡ ꯍꯥꯏꯔꯤꯕ?" "ꯑꯩꯗ ꯍꯧꯗ ꯍꯧꯒꯠꯆꯈ꯭ꯔꯒꯦꯗ ꯍꯩ" ꯍꯧꯒꯠꯂꯒ ꯀꯥꯗ ꯄꯣꯊꯥꯒꯦꯗꯅ ꯆꯪꯈ꯭ꯔꯦ ꯆꯥꯎꯔꯦꯜ꯫ ꯃꯃꯥ ꯃꯆꯥꯗꯨ ꯅꯣꯛꯂꯒ ꯂꯩꯍꯧꯔꯤ꯫ ꯅꯄꯥꯁꯤ ꯃꯃꯣꯏ ꯆꯥꯎꯕꯅꯤ꯫ ꯂꯨꯍꯣꯡꯕ ꯅꯨꯃꯤꯠꯇꯁꯨꯅꯦ, ꯂꯨꯍꯣꯡꯕ ꯅꯨꯃꯤꯠꯇꯁꯨ ꯂꯨꯍꯣꯡꯐꯥꯟꯗ ꯐꯝꯂꯤꯉꯩ ꯃꯥꯅ ꯃꯊꯨꯟ ꯊꯥꯡꯒꯠ ꯊꯥꯡꯒꯠꯇꯅ ꯃꯃꯣꯏ ꯊꯣꯛꯄꯗ ꯑꯇꯥꯕ ꯃꯤꯅ ꯅꯣꯛꯅꯔꯤꯕꯅꯤꯅꯦ꯫ ꯕꯣꯔ ꯁꯦꯟꯅꯕ ꯀꯥꯏꯗꯨꯅ ꯅꯣꯛꯄꯗ ꯅꯣꯛꯄꯗ꯫ ꯅꯣꯛꯂꯤ ꯑꯃꯗꯨꯁꯨ ꯈꯪꯕꯣꯏ ꯈꯪꯗꯕꯣꯏ ꯃꯃꯥꯅ ꯍꯥꯏꯔꯤꯕꯗꯨꯗ ꯃꯍꯥꯛꯁꯨ ꯅꯣꯛꯅꯤꯡꯉꯤ ꯁꯥꯗꯅ꯫